ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯅꯦꯝꯅ ꯇꯥꯗꯦ ꯃꯧꯅ ꯇꯥꯗꯦ꯫ ꯋꯥꯔꯤ ꯑꯁꯤꯕꯨ ꯏꯕꯤꯔꯛꯄꯅ ꯃꯆꯥꯂꯦꯝꯕꯤ꯫ ꯍꯧꯖꯤꯛ ꯃꯌꯥꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯌꯥꯝꯅ ꯉꯜꯂꯤꯉꯩ ꯃꯇꯝꯗ ꯂꯥꯡꯇ꯭ꯔꯦꯜ ꯈꯨꯜ ꯍꯥꯏꯗꯅ ꯈꯨꯜ ꯃꯆꯥ ꯑꯃ ꯂꯩꯔꯝꯃꯤ꯫ ꯈꯨꯜ ꯑꯗꯨꯗ ꯊꯣꯛꯈꯤꯕ ꯋꯥꯔꯤꯅꯤ꯫ ꯍꯤꯌꯥꯏꯔꯦꯝꯕꯤꯗꯨ ꯐꯃꯨꯡꯗꯨꯗ ꯇꯥꯁꯤꯟꯗꯨꯅ ꯐꯝꯃꯤ, ꯃꯅꯥꯛꯇꯅ ꯇꯣꯂꯦꯟ ꯈꯣꯝꯕ ꯐꯝꯂꯗꯨꯅ ꯃꯥꯅ ꯊꯣꯛꯄ ꯉꯥꯡꯉꯤ꯫ "ꯍꯤꯌꯥꯏ, ꯅꯪꯕꯨ ꯈꯤꯇꯪ ꯇꯞꯅ ꯆꯦꯟꯁꯦꯃꯤ, ꯈꯤꯇꯪ ꯇꯞꯅ꯫ ꯂꯥꯛꯑꯣꯁꯦ, ꯅꯌꯨꯝꯗ ꯊꯤꯟꯕꯤꯒꯦꯕ꯫" ꯍꯤꯌꯥꯏ ꯅꯣꯟꯊꯔꯝꯕ ꯃꯃꯥꯏꯒ ꯁꯠ ꯂꯩꯈꯠꯇꯨꯅ ꯅꯣꯡꯈꯠꯂꯛꯂꯒ ꯃꯃꯤꯠ ꯃꯅꯥ ꯂꯥꯎꯊꯣꯛꯂꯒ ꯁꯞꯇ꯭ꯔꯝꯃꯒ ꯂꯣꯏꯅꯅ ꯍꯥꯏꯔꯛꯂꯝꯃꯤ꯫ "ꯀꯔꯤ? ꯑꯩꯒꯤ ꯃꯤꯡꯁꯤꯅ ꯍꯤꯌꯥꯏꯔꯦꯝꯕꯤ ꯍꯥꯏꯕꯁꯤꯗ ꯅꯪꯅ ꯈꯜꯂꯤꯕꯨ ꯍꯌꯥꯏ ꯑꯣꯏꯅ ꯎꯔꯕꯣ? ꯍꯥ? ꯆꯥꯊꯣꯛꯄ ꯂꯣꯏꯔꯒ ꯃꯔꯨꯀꯥꯗꯣ ꯆꯨꯞꯊꯣꯛꯂꯒ ꯍꯨꯟꯗꯣꯛꯑꯝꯕ ꯌꯥꯕꯗꯧꯅ ꯊꯣꯛ ꯍꯨꯟꯗꯣꯛꯑꯝꯒꯦ ꯁꯤꯅꯦꯕ꯫ ꯌꯥꯔꯣꯏ, ꯌꯥꯔꯣꯏ꯫ ꯑꯩꯗꯤꯀꯣ, ꯑꯩꯗꯤꯅꯦ, ꯆꯦꯜꯂꯕꯅꯤ ꯈꯪꯂꯕ꯭ꯔꯥ? ꯍꯩ, ꯇꯣꯂꯦꯟ ꯈꯣꯝꯕꯕ, ꯂꯝꯆꯠ ꯈꯣꯏꯗ꯭ꯔꯤꯡ ꯈꯣꯏꯗꯥꯡꯕꯧ꯫" "ꯑꯥꯏ, ꯑꯥꯏ, ꯀꯩꯅꯣꯝꯅꯤꯅꯦ ꯃꯁꯤꯒꯤ ꯅꯨꯄꯤꯁꯤꯗꯤ꯫ ꯃꯤ ꯇꯥꯅꯤꯅꯦ ꯁꯦꯕꯥꯅꯕꯤ꯫" "ꯑꯣ, ꯇꯥꯒꯦ ꯇꯥꯁꯅꯨ꯫ ꯆꯦꯟꯕꯁꯤꯗꯒ ꯌꯥꯗ꯭ꯔꯕꯀꯣ? ꯑꯩꯗꯤ ꯍꯥꯏꯕꯤꯔꯤꯕꯁꯤꯅꯤ꯫ ꯈꯨꯜꯗ ꯇꯥꯛꯇꯣꯔꯤꯕꯅꯤ꯫ ꯂꯩꯕꯥꯛ ꯄꯨꯡꯖꯥꯎ ꯍꯦꯛꯇ ꯊꯤꯜꯍꯟꯗꯣꯔꯤꯕꯅꯤ, ꯈꯪꯉꯕ?" ꯉꯥꯡꯅꯔꯤꯉꯩ ꯇꯥꯂꯛ ꯑꯗꯨꯗ ꯇꯣꯂꯦꯟ ꯈꯣꯝꯕꯒꯤ ꯃꯃꯥ ꯏꯕꯦꯝꯃ ꯂꯩꯃꯍꯦꯟꯕꯤꯗꯨ ꯇꯞꯐꯤꯡ ꯇꯞꯐꯤꯡ ꯆꯪꯂꯛꯏ꯫ "ꯍꯩ, ꯍꯤꯌꯥꯏ, ꯆꯠꯁꯤ꯫ ꯃꯤꯒꯤ ꯃꯌꯨꯝꯁꯤꯗꯅꯦ ꯌꯥꯝ ꯐꯖꯗ꯭ꯔꯦ꯫ ꯆꯠꯅꯕ ꯇꯧꯁꯤ ꯂꯥꯛꯑꯣ꯫" ꯍꯤꯌꯥꯏꯔꯦꯝꯕꯤ ꯃꯕꯨꯛꯇ ꯅꯣꯛꯆꯩ꯫ ꯆꯦꯟꯕ ꯇꯥꯔꯦ꯫ ꯃꯁꯛ ꯐꯖꯈ꯭ꯔꯕ ꯅꯨꯄꯥ ꯑꯃꯕꯨ ꯃꯥꯒꯤꯅꯤ ꯍꯥꯏꯗꯅ ꯐꯪꯒꯅꯤ ꯈꯜꯂꯨꯕꯗ ꯍꯔꯥꯎꯕꯅ ꯂꯣꯏꯈ꯭ꯔꯦ꯫ ꯇꯣꯂꯦꯟ ꯈꯣꯝꯕꯗꯒ ꯌꯦꯡꯂꯒ ꯃꯤꯠꯆꯤꯒ ꯈꯠꯆꯤꯜꯂꯤ꯫ "ꯃꯣꯟꯗꯥꯔꯤꯒ ꯇꯧꯔꯅꯨꯅꯦꯍꯦ, ꯍꯤꯌꯥꯏꯔꯦꯝꯕꯤ, ꯊꯦꯡꯂꯕꯅꯤꯅꯦ꯫" ꯍꯤꯌꯥꯏꯔꯦꯝꯕꯤꯁꯨ ꯃꯕꯨꯛꯇ ꯅꯣꯛꯇꯨꯅ ꯂꯩꯃꯍꯦꯟꯕꯤꯅ ꯍꯥꯏꯕ ꯏꯜꯂꯗꯨꯅ ꯃꯥꯒꯤ ꯃꯔꯤ ꯍꯟꯖꯤꯟ ꯍꯟꯖꯤꯟ ꯐꯣꯠꯂꯕ ꯍꯋꯥ ꯁꯦꯟꯗꯜꯗꯨ ꯇꯣꯡꯁꯤꯜꯂꯤ꯫ ꯇꯣꯂꯦꯟ ꯈꯣꯝꯕꯗꯤ ꯀꯞꯅꯤꯡꯂꯤ꯫ ꯑꯁꯨꯛ ꯊꯤꯈ꯭ꯔꯕ ꯂꯩꯀꯥꯏꯗ ꯃꯤꯊꯥꯅꯗꯕꯤ ꯅꯨꯄꯤ ꯑꯁꯤꯕꯨ ꯃꯥꯒꯤ ꯅꯨꯄꯤ ꯑꯣꯏꯔꯅꯤ ꯈꯜꯂꯨꯕꯗ꯫ ꯃꯔꯤ ꯃꯔꯤ ꯀꯥꯗꯒꯤ ꯊꯣꯛꯂꯛꯄ ꯎꯕꯗ ꯇꯣꯂꯦꯟ ꯈꯨꯝꯕꯒꯤ ꯃꯃꯥꯟꯅꯕ ꯊꯦꯕꯣꯅ, "ꯀꯩꯅꯣꯅꯦ? ꯑꯩꯈꯣꯏ ꯏꯃꯥꯅꯗꯤ ꯑꯩꯈꯣꯏ ꯏꯇꯥꯎ ꯅꯨꯄꯤ ꯆꯦꯜꯂꯕꯅꯦ ꯍꯥꯏꯗꯅ ꯉꯥ ꯂꯩꯔꯨꯅꯤ ꯆꯠꯈ꯭ꯔꯦ, ꯑꯗꯨꯒ ꯄꯨꯂꯞ ꯍꯦꯛꯇ ꯊꯣꯛꯂꯛꯏꯁꯤꯕꯣ? ꯀꯥꯏ?" ꯂꯩꯃꯍꯦꯟꯕꯤꯅ ꯊꯦꯕꯣꯒꯤ ꯋꯥꯗꯨ ꯊꯠꯂꯗꯨꯅ, "ꯅꯃꯥꯗꯅꯦ ꯑꯩꯈꯣꯏ ꯆꯠꯈ꯭ꯔꯦ ꯍꯥꯏꯗꯅ ꯈꯔ ꯇꯝꯃꯣ꯫" ꯑꯁꯤ ꯍꯥꯏꯗꯨꯅ ꯐꯦꯠ ꯂꯥꯎꯈꯩ ꯆꯠꯄ ꯍꯧꯈ꯭ꯔꯦ꯫ ꯍꯤꯌꯥꯏꯔꯦꯝꯕꯤ ꯅꯣꯛꯁꯤꯜꯂꯝꯃꯤ ꯊꯦꯕꯣꯗ꯫ ꯇꯣꯂꯦꯟꯅ ꯊꯦꯕꯣꯗ ꯍꯥꯏꯔꯝꯃꯤ, "ꯀꯔꯝ ꯊꯣꯛꯀꯗꯣꯏꯅꯣ ꯈꯪꯗ꯭ꯔꯤꯗꯣ꯫ ꯑꯁꯤꯒꯤ ꯁꯤꯇꯥ ꯍꯨꯔꯥꯟꯕꯤ ꯃꯥꯟꯕꯤꯁꯤꯕꯨ ꯏꯇꯨ ꯑꯣꯏꯇꯥꯔꯤꯕ꯭ꯔꯣ ꯏꯕꯣ?" "ꯇꯥꯔꯤꯕ꯭ꯔꯣ ꯅꯠꯇꯦ ꯕꯣꯟꯗꯨ, ꯅꯇꯨꯅꯦꯁꯦ꯫ ꯆꯠꯂꯣ꯫ ꯅꯃꯥ ꯍꯤꯡꯆꯥ ꯌꯥꯏꯇꯝꯕꯤꯁꯤꯅ ꯑꯃꯨꯛ ꯈꯣꯡꯕꯥꯟꯗꯒ ꯅꯝꯁꯤꯜꯂꯒ ꯐꯨꯕꯤꯔꯝ ꯇꯣꯔꯅꯤ꯫" "ꯑꯣ ꯇꯥꯇꯣꯟ ꯇꯣꯂꯦꯟ, ꯂꯥꯛꯑꯣ, ꯀꯩꯗꯧꯍꯧꯔꯤꯅꯣ ꯑꯃꯨꯛ?" ꯀꯣꯟꯊꯣꯡ ꯌꯧꯈ꯭ꯔꯕ ꯍꯤꯌꯥꯏꯔꯦꯝꯕꯤꯅ ꯑꯣꯟꯊꯣꯛꯇꯨꯅ ꯂꯥꯎꯔꯛꯄꯅꯤ꯫ ꯇꯣꯂꯦꯟ ꯍꯤꯌꯥꯏꯔꯦꯝꯕꯤꯒꯤ ꯃꯇꯧꯗꯨꯗ ꯃꯀꯣꯛ ꯄꯥꯏꯗꯨꯅ ꯀꯞꯅꯤꯡ ꯁꯥꯅꯤꯡ, "ꯁꯤꯕꯥ ꯅꯨꯄꯤꯁꯤꯒ ꯑꯩꯒ ꯂꯩꯃꯤꯟꯅꯗꯣꯏꯕ? ꯑꯣ, ꯇꯣꯂꯦꯟ, ꯅꯪ ꯂꯣꯏꯔꯦꯗꯀꯣ꯫ ꯆꯠꯂꯦ, ꯏꯇꯥꯎ, ꯑꯩ ꯆꯠꯂꯦ꯫" ꯊꯦꯕꯣꯗꯤ ꯅꯣꯛꯇꯨꯅ ꯌꯦꯡꯍꯧꯏ, ꯑꯗꯨꯒ ꯃꯆꯤꯟꯅ ꯁꯣꯜꯍꯧꯏ, "ꯅꯨꯡꯉꯥꯏꯗꯧꯔꯤꯗ ꯀꯨꯝꯍꯩꯁꯦ, ꯅꯨꯄꯤ ꯑꯉꯥꯡꯗ ꯅꯈꯨꯠ ꯁꯥꯡꯈꯣꯗꯅ ꯏꯇꯥꯎ ꯁꯛ ꯐꯖꯕ ꯅꯪ꯫" ꯂꯝꯕꯤꯗ ꯑꯁꯨꯝ ꯑꯍꯨꯝꯗꯨ ꯂꯥꯛꯄꯗꯨꯅ ꯂꯝꯂꯣꯡ ꯑꯍꯨꯝ ꯐꯥꯡꯕ ꯌꯧꯔꯛꯄꯗꯨꯗ ꯂꯩꯃꯍꯦꯟꯕꯤꯅ ꯆꯠꯄ ꯂꯦꯞꯂꯒ ꯍꯥꯏꯔꯛꯏ, "ꯌꯥꯏꯔꯦꯝꯕꯤ, ꯁꯤꯗꯒꯤꯗꯤ ꯅꯌꯨꯝꯁꯨ ꯅꯛꯂꯦ꯫ ꯅꯪ ꯑꯗꯨꯝ ꯆꯠꯈꯤꯕ ꯉꯝꯂꯅꯤꯗꯅ?" "ꯀꯔꯤꯕꯨꯅꯣ ꯏꯃꯥ?" "ꯚꯥꯞ ꯇꯥꯗ꯭ꯔꯕꯣ ꯏꯕꯦꯝꯃ? ꯅꯌꯨꯝꯒꯤ ꯂꯝꯕꯤꯗꯣ ꯈꯥ ꯄꯥꯡꯕ ꯁꯣꯝꯗꯅꯦ ꯆꯠꯄꯤꯈ꯭ꯔꯣ ꯍꯥꯏꯕ꯫ ꯏꯃꯥ ꯏꯆꯥꯁꯨ ꯏꯌꯨꯝ ꯃꯥꯏꯀꯩ ꯄꯥꯡꯖꯈ꯭ꯔꯒꯦ ꯍꯥꯏꯕ꯫" "ꯀꯔꯤꯅꯣꯗ ꯏꯃꯥ?" "ꯃꯣꯏ ꯇꯥꯇꯣꯟꯒꯩꯒꯁꯦ ꯆꯦꯜꯂꯤꯅꯤ꯫ ꯏꯃꯥꯕꯨ ꯑꯍꯟ ꯑꯥ ꯌꯧꯅ ꯑꯣꯏꯔꯕꯁꯨ ꯅꯠꯇꯦ꯫ ꯑꯣꯟꯊꯣꯛ ꯊꯨꯅꯕꯨ ꯋꯥꯈꯜ ꯆꯣꯏꯔꯦꯗ꯫" "ꯍꯦ, ꯇꯧꯉꯝꯕꯤ, ꯏꯆꯥ ꯃꯁꯛ ꯐꯖꯈ꯭ꯔꯕꯁꯦ ꯊꯤꯈ꯭ꯔꯕ ꯅꯪꯅ ꯐꯥꯕ ꯈꯛ ꯌꯥꯔꯣꯏꯅꯦ꯫" ꯇꯣꯂꯦꯟ ꯈꯣꯝꯕꯁꯨ ꯃꯇꯦꯡ ꯄꯥꯡꯁꯤꯜꯂꯤ꯫ "ꯑꯗꯨꯅꯦꯕ ꯏꯃꯥ, ꯑꯗꯨꯅꯦ꯫ ꯊꯤꯈ꯭ꯔꯣ ꯃꯥꯅꯁꯨ꯫" "ꯅꯃꯥ ꯑꯁꯤꯐꯥꯎ ꯀꯗꯥꯏꯅꯣ ꯍꯥꯏꯔꯤꯉꯩ ꯃꯣꯏ ꯇꯥꯇꯣꯟ ꯑꯃꯨꯛ ꯌꯥꯎꯁꯤꯜꯂꯛꯏ꯫ ꯃꯤꯒꯤ ꯂꯨꯕꯥꯛꯇꯒꯤ ꯉꯥꯔꯤ ꯍꯨꯔꯥꯜꯂꯒ ꯆꯥꯕ ꯅꯪꯅꯁꯨ ꯀꯔꯤ ꯊꯣꯛ ꯁꯥꯏꯅ? ꯂꯩꯀꯥꯏ ꯇꯥꯟꯅꯕ ꯂꯥꯎꯔ ꯍꯧꯖꯤꯛ, ꯍꯥ? ꯂꯥꯎꯔꯕ? ꯅꯃꯥ ꯅꯆꯥ ꯂꯣꯏ ꯇꯥꯍꯜꯂꯨꯔꯣ? ꯍꯧꯖꯤꯛ ꯍꯤꯌꯥꯏꯔꯦꯝꯕꯤꯒꯤ ꯏꯇꯤ ꯈꯪꯒꯦꯔꯣ? ꯐꯩ ꯐꯩ, ꯈꯪꯅꯤꯗꯅ ꯅꯪꯕꯨꯗꯤ꯫ ꯑꯩꯒꯤ ꯏꯆꯥꯅꯨꯄꯥꯁꯤꯗ ꯅꯪ ꯌꯥꯝ ꯂꯩꯅꯤꯡꯂꯕ ꯅꯠꯇ꯭ꯔꯣ? ꯍꯥ? ꯌꯥꯝ ꯂꯩꯅꯤꯡꯂꯕ ꯅꯠꯇ꯭ꯔꯥ ꯍꯥꯏꯕ? ꯁꯪꯇꯞꯇ ꯂꯩꯍꯟꯒꯦ ꯈꯪꯅꯤꯗꯅ꯫ ꯌꯨꯝ ꯆꯪꯍꯟꯕ꯭ꯔꯥ ꯌꯦꯡꯉꯣ꯫" ꯅꯣꯡꯃ ꯅꯤꯅꯤꯗꯤ ꯍꯧꯈ꯭ꯔꯦ꯫ ꯍꯤꯌꯥꯏꯔꯦꯝꯕꯤꯁꯨ ꯃꯄꯥꯝꯗꯒꯤ ꯏꯟꯊꯣꯔꯛꯏ꯫ ꯂꯩꯃꯍꯦꯟꯕꯤꯗꯤ ꯆꯥꯛꯄꯗ ꯂꯣꯏꯔꯦ, ꯑꯗꯨꯕꯨ ꯀꯔꯤꯗꯤ ꯎꯄꯥꯏ ꯂꯩ, ꯆꯠꯅꯕꯤꯅꯤ ꯍꯥꯏꯗꯅ ꯑꯃ ꯂꯩꯔꯝꯕꯅ, ꯇꯧꯗ ꯌꯥꯗꯕꯅ ꯂꯩꯀꯥꯏꯒꯤ ꯑꯍꯟ ꯑꯃꯅꯤꯒ ꯃꯆꯥꯅꯨꯄꯥ ꯇꯣꯂꯦꯟ ꯈꯣꯝꯕꯒ ꯍꯤꯌꯥꯏꯔꯦꯝꯕꯤꯒꯗꯨ ꯀꯩꯅꯥ ꯀꯠꯂꯦ꯫ ꯍꯤꯌꯥꯏꯔꯦꯝꯕꯤ ꯌꯨꯝꯖꯥꯎꯗꯒ ꯆꯪꯍꯟꯗꯦ, ꯃꯃꯥꯡ ꯁꯪꯒꯣꯏꯗ ꯂꯩꯍꯟꯈ꯭ꯔꯦ꯫ ꯍꯥꯟꯅꯗꯒꯤ ꯂꯨꯍꯣꯡꯕꯒꯤ ꯅꯨꯃꯤꯠ ꯂꯦꯞꯅꯗꯨꯅ ꯂꯩꯔꯕ ꯇꯣꯂꯦꯟ ꯈꯣꯝꯕꯒꯤ ꯃꯌꯥꯝꯕ ꯊꯥꯅꯤꯜꯁꯨ ꯆꯌꯣꯜ ꯑꯃꯒꯤ ꯃꯇꯨꯡꯗ ꯂꯨꯍꯣꯡꯂꯦ꯫ ꯂꯩꯃꯍꯦꯟꯕꯤꯅ ꯈꯣꯏꯗꯥꯖꯕꯤ ꯃꯧ ꯅꯨꯄꯤ ꯃꯣꯝꯕꯤꯅ ꯌꯨꯝꯖꯥꯎꯗꯨ ꯂꯩꯃꯤꯟꯅꯔꯝꯃꯤ꯫ ꯅꯣꯡꯃꯒꯤ ꯅꯨꯃꯤꯗꯥꯡ ꯃꯣꯝꯕꯤꯅ ꯆꯥꯛꯁꯪꯗ ꯆꯥꯛ ꯊꯤꯔꯤ꯫ "ꯏꯇꯩꯃ, ꯀꯩ ꯏꯟꯁꯥꯡꯅꯣ?" ꯃꯣꯝꯕꯤ ꯈꯨꯝꯂꯛꯇꯦ, ꯑꯃꯨꯛꯁꯨ ꯍꯟꯖꯤꯟꯗꯨꯅ ꯇꯣꯂꯦꯟ ꯈꯣꯝꯕꯗꯣ ꯍꯪꯂꯤ꯫ "ꯑꯣ ꯏꯇꯩꯃ, ꯀꯩ ꯏꯟꯁꯥꯡꯅꯣꯕ?" "ꯉꯥꯅꯤ꯫" "ꯍꯥꯎꯔꯤꯗꯣ ꯑꯣꯟꯊꯣꯛꯅ꯫ ꯅꯣꯏ ꯇꯥꯆꯧꯒ ꯏꯃꯥꯒꯁꯨ ꯀꯧꯔꯣ ꯆꯥꯊꯣꯛꯅꯕ꯫" "ꯍꯣꯏ ꯏꯇꯩꯃ꯫" ꯃꯤꯀꯨꯞ ꯐꯥꯗ ꯊꯥꯅꯤꯜꯒ ꯂꯩꯃꯍꯦꯟꯕꯤꯒꯁꯨ ꯆꯪꯂꯛꯂꯦ꯫ ꯃꯣꯏ ꯃꯔꯤꯗꯨ ꯄꯨꯂꯞ ꯁꯨꯔꯗꯨꯅ ꯆꯥꯛ ꯆꯥꯕ ꯍꯧꯒꯠꯅꯔꯦ꯫ ꯂꯩꯃꯍꯦꯟꯕꯤꯁꯨ ꯆꯥꯛꯈꯣꯝ ꯑꯅꯤ ꯑꯍꯨꯝ ꯁꯨꯔꯛꯄꯗ ꯃꯣꯔꯣꯛꯇꯨ ꯈꯪꯁꯥ ꯁꯥꯔꯛꯇꯨꯅ ꯍꯥ ꯍꯥ ꯀꯥꯝꯃꯗꯨꯅ, "ꯏꯁ, ꯃꯣꯔꯣꯛꯁꯤꯕꯨ ꯀꯩꯅꯣ ꯁꯤꯗꯤ? ꯃꯅꯤꯡ ꯏꯪꯈꯣꯜꯒꯤ ꯐꯩꯗꯣꯝꯗꯨꯃ ꯊꯥꯛꯂꯕ꯭ꯔꯥ ꯃꯤꯁꯤꯕꯣ?" ꯇꯣꯂꯦꯟꯅ, "ꯀꯩꯁꯨ ꯁꯥꯗꯦꯅꯦ ꯏꯃꯥ꯫ ꯇꯥꯆꯧ, ꯅꯪꯕꯨ ꯁꯥꯕ꯭ꯔꯅꯦ?" ꯊꯥꯅꯤꯜꯅ, "ꯑꯩꯁꯨ ꯆꯞ ꯆꯥꯏꯅ ꯈꯜꯂꯤꯗ꯫" ꯃꯣꯝꯕꯤꯅ, "ꯏꯃꯥꯗ ꯀꯟꯇꯛ ꯇꯥꯕꯅ ꯑꯣꯏꯔꯤꯅꯤ꯫ ꯏꯃꯥ, ꯑꯇꯥꯎꯕ ꯂꯩꯍꯧꯔꯤ, ꯑꯗꯨꯒ ꯑꯣꯏꯅ ꯆꯥꯔꯒꯦꯔꯥ?" "ꯌꯥꯔꯦ, ꯌꯥꯔꯦ, ꯏꯃꯥꯅꯦ, ꯁꯤꯒ ꯁꯨꯝ ꯆꯥꯔꯒꯦ꯫" ꯇꯣꯂꯦꯟꯅ, "ꯏꯃꯥ, ꯄꯥꯅ ꯆꯥꯅꯨ ꯆꯥꯅꯨꯗꯤ ꯌꯥꯗꯦ, ꯑꯗꯨꯅꯅꯤ꯫" ꯂꯩꯃꯍꯦꯟꯕꯤ ꯁꯥꯎꯅꯤꯡꯂꯞꯅ, "ꯇꯨꯃꯤꯟ ꯆꯥꯎꯍꯦ, ꯆꯥꯗꯧ ꯆꯥꯗꯧꯗꯣ꯫" ꯃꯣꯝꯕꯤꯗꯤ ꯃꯕꯨꯛꯇ ꯅꯣꯛꯏ, ꯑꯗꯨꯒ ꯑꯁꯤꯃꯁꯨ ꯍꯥꯏꯔꯛꯏ, "ꯏꯃꯥ, ꯊꯥꯏꯅꯒꯤ ꯑꯍꯟꯅ ꯊꯣꯡꯕ ꯆꯥꯛ ꯏꯟꯁꯥꯡꯁꯦ ꯌꯥꯝ ꯍꯥꯎꯏ ꯍꯥꯏꯅꯩ꯫ ꯏꯃꯥꯅ ꯑꯃꯨꯛ ꯈꯔ ꯊꯣꯡꯕꯤꯌꯨ꯫ ꯑꯩꯅ ꯒ꯭ꯌꯥꯟ ꯇꯥꯔꯛꯄꯗ ꯏꯃꯥꯁꯨ ꯀꯥꯏꯅꯈ꯭ꯔꯕꯅꯤꯅ ꯏꯃꯥꯒꯤ ꯈꯨꯠ ꯆꯥꯕꯁꯨ ꯐꯪꯍꯧꯗꯦ꯫ ꯑꯗꯨꯅ ꯑꯄꯣꯛꯄ ꯏꯃꯥꯒꯤ ꯅꯠꯇ꯭ꯔꯕꯁꯨ ꯏꯅꯦꯝꯒꯤ ꯈꯨꯠ ꯈꯔ ꯆꯥꯖꯒꯦ꯫" "ꯏꯃꯧꯒꯤꯕꯨ ꯀꯔꯤ ꯋꯥꯠꯀꯅꯤ? ꯍꯌꯦꯡꯗꯒꯤꯅꯦ ꯏꯅꯦꯝ ꯍꯦꯛꯇ ꯊꯣꯡꯒꯦꯁꯦ꯫ ꯏꯃꯧꯅ ꯆꯥꯅꯤꯡ ꯆꯥꯅꯤꯡꯕ ꯏꯟꯁꯥꯡꯗꯣ ꯊꯣꯡꯗꯣꯛ ꯇꯨꯝꯒꯥꯏꯗꯅ꯫" ꯁꯣꯝꯗꯅ ꯍꯤꯌꯥꯏꯔꯦꯝꯕꯤꯗꯨ ꯃꯇꯣꯝꯇ ꯆꯥꯛ ꯆꯥꯔꯤ꯫ ꯉꯥ ꯆꯥꯛ ꯊꯥꯛꯇꯕ ꯑꯁꯤꯟꯕ ꯊꯣꯡꯕ ꯑꯗꯨꯒꯤ ꯃꯍꯤꯗꯨꯒ ꯀꯤꯠ ꯀꯤꯠ ꯅꯝꯗꯅ ꯆꯥꯅ ꯆꯥꯅ ꯃꯆꯤꯟꯗꯁꯨ ꯁꯣꯜꯂꯤ꯫ "ꯏꯟꯁꯥꯡ ꯃꯅꯝ ꯅꯨꯡꯁꯤꯈ꯭ꯔꯤꯅꯤ, ꯈꯖꯤꯛꯇꯁꯨ ꯄꯤꯔꯛ ꯌꯥꯔꯤꯅꯤ꯫ ꯏꯁꯦꯝ ꯍꯟꯁꯤꯁꯨ ꯃꯕꯨꯛ ꯐꯠꯃꯟꯗꯦ꯫ ꯃꯃꯥ ꯃꯆꯥ ꯑꯍꯨꯝꯁꯤꯕꯨꯗꯤ ꯐꯔꯣꯏꯗꯧꯅꯤ꯫ ꯂꯥꯛꯏꯕ ꯃꯥ ꯑꯃꯗꯤ ꯐꯕ ꯌꯥꯔꯤꯅꯦ ꯍꯥꯏꯕꯅꯤꯗ꯫ ꯑꯩ ꯁꯨꯃꯥꯏꯅ ꯁꯨꯝ ꯂꯩꯕꯈꯛ ꯌꯥꯔꯣꯏ꯫ ꯂꯩꯃꯍꯦꯟꯕꯤ ꯍꯥꯏꯕ ꯍꯤꯡꯆꯥꯕꯤꯁꯤꯅꯅꯦ, ꯁꯤꯗꯅꯕ ꯍꯥꯏꯗꯅ ꯆꯔꯥ ꯆꯦꯡ ꯈꯔ ꯄꯤꯔꯛꯄꯁꯤꯅꯗꯤ ꯑꯩ ꯀꯩꯗꯧꯕ ꯇꯥꯏ? ꯈꯣꯡ ꯈꯨꯠ ꯇꯦꯛꯄꯁꯨ ꯅꯠꯇꯦ꯫ ꯊꯕꯛ ꯍꯦꯛꯇ ꯆꯠꯂꯒꯦ꯫ ꯅꯨꯃꯤꯠ ꯑꯗꯨꯒꯤ ꯅꯣꯡꯉꯥꯟꯕꯗꯒꯤ ꯍꯤꯌꯥꯏꯔꯦꯝꯕꯤ ꯊꯕꯛ ꯊꯤꯕ ꯊꯣꯛꯂꯛꯂꯦ꯫ ꯂꯝꯖꯥꯎꯗꯅꯤ꯫ ꯂꯩꯀꯥꯏꯒꯤ ꯃꯧ ꯑꯃ ꯎꯕꯗ ꯀꯧꯏ, "ꯏꯅꯝꯃ, ꯀꯩꯅꯣꯝꯇ ꯍꯪꯒꯦꯕ꯫" "ꯀꯔꯤ ꯍꯥꯏꯒꯦ ꯍꯥꯏꯕꯅꯣ, ꯍꯤꯌꯥꯏꯔꯦꯝꯕꯤ ꯅꯪꯕꯣ? ꯏꯅꯝꯃꯍꯣꯏꯒꯤ ꯂꯧ ꯄꯦꯡꯕꯒ ꯂꯣꯏꯈ꯭ꯔꯕꯣ? ꯂꯣꯏꯗ꯭ꯔꯤꯕ ꯑꯣꯏꯔꯗꯤ ꯑꯩꯁꯨ ꯌꯥꯎꯒꯦꯅ ꯍꯥꯏꯒꯦ ꯇꯧꯕꯅꯦ꯫" "ꯑꯗꯨꯒꯤ ꯑꯣꯏꯔꯦ, ꯄꯦꯡꯗ꯭ꯔꯤ, ꯄꯦꯡꯗ꯭ꯔꯤ꯫ ꯍꯌꯦꯡꯁꯦ ꯄꯦꯡꯕꯒꯤ ꯍꯥꯏꯅꯔꯤ꯫ ꯌꯥꯎꯒꯦ ꯍꯥꯏꯔꯗꯤꯅꯦ, ꯍꯌꯦꯡ ꯂꯥꯛꯎꯀꯣ꯫ ꯑꯗꯨ ꯉꯥꯏꯈꯣꯅꯦꯍꯦ, ꯅꯪꯕꯨ ꯏꯅꯝꯃ ꯋꯥ ꯑꯝꯇꯕꯨ ꯍꯪꯒꯦꯅꯦ꯫ ꯇꯣꯂꯦꯟ ꯐꯥꯔꯨꯏꯅ ꯁꯪꯒꯣꯏꯗ ꯅꯊꯟꯇ ꯊꯝꯕꯗꯣ ꯑꯗꯨꯝ ꯊꯝꯂꯤꯕ꯭ꯔꯥ ꯍꯥꯏꯃꯤ?" "ꯀꯔꯤꯅꯣꯗ ꯏꯅꯝꯃ, ꯋꯥꯒꯤ ꯋꯥ ꯆꯨꯝꯅ ꯉꯥꯡꯉꯨ꯫ ꯑꯩꯅ ꯇꯣꯂꯦꯟ ꯐꯥꯗꯦ, ꯃꯥꯅ ꯑꯗꯨꯝ ꯑꯩ ꯐꯥꯕꯅꯤ꯫ ꯑꯩꯁꯦ ꯃꯥꯅ ꯐꯥꯕꯅꯤ꯫ ꯆꯠꯂꯦ꯫ ꯏꯅꯝꯃꯣꯏꯒꯤ ꯂꯧ ꯄꯦꯡꯕꯒ ꯌꯥꯎꯕꯤꯗꯧ ꯍꯤꯌꯥꯏꯔꯦꯝꯕꯤ ꯅꯠꯇꯦ꯫" "ꯍꯦ, ꯉꯥꯏꯈꯣꯅꯦꯍꯦ ꯅꯪꯕꯣ꯫ ꯆꯠꯈ꯭ꯔꯦꯅꯦ ꯃꯁꯦ꯫ ꯏꯅꯦꯗꯨꯒꯤ ꯃꯇꯧꯃꯛꯅꯦ, ꯍꯤꯌꯥꯏꯔꯦꯝꯕꯤꯒꯤ ꯃꯇꯧꯃꯛꯅꯦ꯫ ꯖꯨꯠ ꯆꯥꯅ ꯆꯥꯅ ꯍꯦꯛ ꯊꯨꯡꯉꯦꯗꯨꯅꯤ꯫" ꯍꯤꯌꯥꯏꯔꯦꯝꯕꯤꯗꯨ ꯏꯃꯨꯡꯒꯤ ꯀꯨꯞꯅꯣꯝ ꯑꯃ, ꯈꯨꯜ ꯄꯨꯕ ꯌꯥꯎꯕ ꯑꯍꯜ ꯑꯃꯒꯤꯗ ꯐꯪꯖꯗꯨꯅ ꯐꯧꯗꯨ ꯁꯨꯝꯕꯗ ꯁꯨꯔꯤ꯫ ꯐꯧ ꯁꯨꯅ ꯁꯨꯅ ꯏꯁꯧꯁꯨ ꯂꯥꯡꯏ꯫ ꯃꯈꯣꯏꯒꯤ ꯑꯋꯥꯡ ꯂꯩꯀꯥꯏꯁꯦ ꯃꯤꯋꯥ ꯂꯩꯀꯥꯏ ꯍꯥꯏꯅ ꯑꯩꯈꯣꯏ ꯃꯅꯤꯡ ꯂꯩꯀꯥꯏꯅ ꯊꯣꯟꯕꯗꯣ ꯆꯞ ꯆꯥꯕꯅꯤ꯫ ꯃꯤꯋꯥ ꯉꯥꯡꯂꯒ ꯃꯕꯨꯛ ꯊꯟꯕꯣꯏ ꯇꯧꯔꯗꯅ ꯑꯩꯒꯤ ꯂꯥꯏꯕꯛ ꯑꯁꯤꯗ ꯊꯤꯔꯤꯁꯨ ꯃꯣꯏ ꯑꯋꯥꯡ ꯂꯩꯀꯥꯏꯒꯤ ꯇꯣꯂꯦꯟ ꯈꯣꯝꯕ ꯍꯥꯏꯕ ꯃꯍꯤꯛꯁꯦ ꯃꯁꯤ ꯍꯦꯛ ꯐꯥꯔꯣꯏꯗ꯫ ꯑꯦ, ꯍꯪ ꯍꯪ, ꯐꯥꯗꯦ ꯐꯥꯗꯦ, ꯑꯩꯅ ꯐꯥꯕ ꯅꯠꯇꯦ, ꯃꯥꯅ ꯑꯩ ꯐꯥꯕꯅꯦ꯫ ꯑꯩꯅ ꯉꯥꯡꯈ꯭ꯔꯤꯗꯨꯕꯨ ꯃꯤꯒ ꯇꯥꯍꯧꯕ ꯖꯥꯠꯂꯅꯦ? ꯑꯁꯤ ꯍꯥꯏꯗꯨꯅ ꯃꯃꯥꯏꯗꯨ ꯅꯥꯛ ꯌꯦꯠꯇ ꯀꯣꯏꯂꯩ ꯂꯩꯗꯨꯅ ꯌꯦꯡꯉꯤ꯫ ꯁꯣꯝꯗꯅ ꯊꯥꯔꯤꯛꯇꯨ ꯂꯩꯃꯍꯦꯟꯕꯤ ꯍꯣꯏꯗ ꯂꯥꯛꯂꯒ ꯁꯨꯃꯥꯡ ꯃꯇꯣꯟꯗꯒꯤ ꯂꯦꯞꯀꯧ ꯀꯧꯏ꯫ "ꯏꯅꯦ! ꯍꯣ ꯏꯅꯦ! ꯏꯅꯦ ꯂꯩꯃ!" "ꯀꯅꯥ? ꯍꯩꯃꯥ, ꯏꯆꯦ ꯊꯥꯔꯤꯛ, ꯏꯃꯥ ꯎꯅꯒꯦ ꯍꯥꯏꯔꯤꯔꯣ?" "ꯍꯣꯏ, ꯍꯣꯏ, ꯏꯅꯦꯕꯨ ꯂꯩꯈꯤꯕ꯭ꯔꯣ?" "ꯂꯩ, ꯂꯩ, ꯑꯩ ꯀꯧꯊꯣꯔꯛꯀꯦ꯫" ꯑꯁꯤ ꯍꯥꯏꯔꯝꯂꯒ ꯃꯣꯝꯕꯤ ꯆꯪꯈ꯭ꯔ ꯃꯇꯨꯡ ꯂꯩꯃꯍꯦꯟꯕꯤ ꯊꯣꯛꯂꯛꯏ꯫ "ꯊꯥꯔꯤꯛ, ꯀꯔꯤ ꯍꯥꯏꯒꯦ ꯅꯪꯕꯣ? ꯆꯨꯔꯤ ꯇꯥꯐꯝꯗ ꯂꯦꯞꯇꯅ ꯂꯩꯇ꯭ꯔꯁꯨ ꯀꯥꯔꯒ ꯐꯝꯃꯨ ꯂꯥꯎꯗꯅ꯫" "ꯍꯣꯏ ꯏꯅꯦ, ꯀꯩꯅꯣꯅꯦ ꯏꯅꯦ, ꯏꯅꯦ ꯃꯀꯥ ꯈꯔ ꯍꯦꯛꯄꯤꯒꯦꯔꯕ? ꯃꯣꯔꯣꯛ ꯑꯇꯦꯛꯄꯒ ꯑꯗꯨ ꯍꯪꯒꯦꯅ ꯑꯩꯁꯤ ꯂꯥꯛꯑꯝꯕꯅꯦ꯫" "ꯌꯦꯟꯗꯦꯝꯗꯤ ꯉꯔꯥꯡꯗꯤ ꯍꯦꯛꯂꯒ ꯊꯔꯣ ꯑꯁꯪꯕꯤꯅ ꯂꯧꯈ꯭ꯔꯤꯅꯦ꯫ ꯃꯣꯔꯣꯛ ꯍꯥꯏꯗꯨꯗꯤ ꯑꯩ ꯍꯣꯔꯦꯟ ꯍꯦꯛꯂꯝꯒꯦ꯫" "ꯍꯣꯏ ꯏꯅꯦ, ꯍꯦꯛꯄꯤꯔꯝꯃꯨ꯫ ꯏꯅꯦ, ꯅꯣꯏꯒꯤ ꯃꯧ ꯑꯇꯣꯝꯕꯤꯗꯣ ꯂꯝꯕꯤꯗ ꯊꯦꯡꯅꯔꯝꯃꯤ꯫" "ꯀꯅꯥꯒꯤ ꯃꯧ ꯑꯇꯣꯝꯕꯤꯅꯣꯗ ꯏꯆꯥ ꯐꯥꯕꯤꯗꯨꯕꯣ? ꯑꯩꯒꯤ ꯏꯃꯧꯗꯤ ꯑꯃꯈꯛꯇꯅꯤ꯫" "ꯃꯥꯅ ꯍꯥꯏꯔꯝꯃꯤꯕꯨ ꯏꯅꯦ, ꯀꯔꯤ, ꯇꯣꯂꯦꯟꯅ ꯃꯥꯕꯨ ꯐꯥꯕꯅꯦꯕꯨ ꯍꯥꯏꯔꯝꯃꯤꯅꯦ꯫" "ꯃꯍꯥ ꯇꯧꯉꯝꯕꯤꯗꯣ! ꯃꯥꯒꯤ ꯃꯁꯛ ꯑꯗꯨꯗ ꯀꯅꯥꯅ ꯐꯥꯖꯔꯨꯕꯅꯣ? ꯉꯥꯏꯈꯣ, ꯃꯥꯗꯤ ꯅꯪꯒ ꯀꯥꯏꯗ ꯊꯦꯡꯅꯔꯝꯃꯤꯕ?" "ꯂꯝꯖꯥꯎꯗꯅꯤ ꯏꯅꯦ꯫ ꯑꯩꯉꯣꯟꯗ ꯑꯩꯈꯣꯏꯒꯤ ꯂꯧ ꯄꯦꯡꯈ꯭ꯔꯕ ꯃꯥꯁꯨ ꯌꯥꯎꯒꯦꯅ ꯍꯪꯂꯝꯕꯅꯤ꯫ ꯑꯗꯨ ꯏꯅꯦ, ꯑꯩꯁꯨ ꯆꯠꯂꯨꯈꯤꯒꯦ꯫" ꯋꯥꯗꯣ ꯍꯥꯏꯔꯝꯂꯒ ꯊꯥꯔꯤꯛ ꯍꯧꯒꯠꯇꯨꯅ ꯊꯣꯛꯂꯛꯏ꯫ ꯃꯃꯥꯏ ꯍꯦꯛ ꯂꯩꯊꯣꯔꯛꯄꯒ ꯅꯣꯛꯏ, ꯃꯕꯨꯛꯇꯁꯨ ꯅꯤꯡꯏ꯫ "ꯐꯅꯕꯨ ꯅꯨꯡꯉꯥꯏꯔꯦꯍꯦ, ꯂꯤꯂꯥ ꯌꯦꯡꯒꯦ ꯍꯥꯏꯔꯗꯤ ꯏꯅꯦ ꯂꯩꯃ ꯍꯣꯏꯗ ꯆꯠꯂꯣ ꯍꯥꯏꯅꯔꯝꯃꯤꯁꯦ ꯆꯨꯝꯂꯝꯃꯦꯗꯅ꯫" ꯂꯩꯃꯁꯨ ꯊꯣꯡꯒꯥꯜꯗꯨꯗ ꯏꯁꯧ ꯀꯟꯅ ꯂꯥꯡꯂꯤ꯫ "ꯍꯩ ꯇꯣꯂꯦꯟ! ꯇꯣꯂꯦꯟ ꯈꯣꯝꯕ!" ꯂꯥꯛ ꯂꯥꯛꯇꯅ ꯀꯧꯕꯗꯨ ꯇꯥꯕꯗ ꯇꯣꯂꯦꯟꯗꯨ ꯇꯟꯗꯦ ꯃꯥꯟꯗꯦ ꯃꯥꯒꯤ ꯀꯥꯗꯒꯤ ꯊꯣꯔꯛꯂꯒ, "ꯀꯩꯗꯧꯔꯦ ꯃꯥ? ꯅꯨꯡꯁꯥꯁꯤꯒ ꯀ꯭ꯋꯥꯛꯅ ꯂꯥꯛꯄꯗꯧꯅ ꯂꯥꯛ ꯂꯥꯛ ꯀꯧꯔꯛꯏꯗꯨꯕꯣ?" "ꯅꯪꯒꯤ ꯍꯨꯔꯥꯟ ꯃꯥꯟꯕꯤꯗꯣ, ꯇꯣꯔꯣ ꯑꯐꯥꯕꯤ ꯅꯨꯄꯤꯁꯦ, ꯃꯁꯦ ꯃꯁꯝꯁꯤ ꯂꯥꯛꯇꯅ ꯐꯣꯏꯔꯒꯅꯦ, ꯃꯅꯤꯡ ꯂꯩꯀꯥꯏ ꯌꯧꯅꯕ ꯂꯪꯈꯣ ꯍꯥꯏꯕꯁꯤ ꯅꯪ ꯉꯝꯃꯔꯣꯏꯗ꯭ꯔꯥ?" "ꯑꯁ, ꯀꯥꯏꯗꯩꯅꯣ ꯏꯇꯩꯃ? ꯉꯝꯕꯨ ꯉꯝꯃꯗꯤ ꯅꯍꯥꯟ ꯂꯪꯈ꯭ꯔꯅꯤ꯫ ꯉꯝꯗ ꯇꯧꯔꯤꯅꯤ꯫ ꯉꯝꯃꯒꯅ ꯏꯃꯥꯅ ꯈꯔ ꯂꯪꯕꯤꯈꯣ꯫ ꯑꯩꯁꯨ ꯄꯥꯝꯗꯕ ꯂꯣꯏꯔꯕꯅꯤ, ꯃꯁꯛ ꯈꯨꯊꯤꯗꯨꯒ꯫" "ꯃꯥꯅ ꯏꯃꯨꯡꯁꯤꯕꯨ ꯌꯣꯟꯕꯁꯦ ꯂꯩꯀꯥꯏ ꯊꯣꯛꯂꯒ ꯂꯝꯖꯥꯎ ꯁꯣꯔꯣꯛꯇ ꯑꯃꯨꯛ ꯌꯣꯟꯕ ꯍꯧꯔꯦꯕ꯫ ꯃꯍꯥ ꯇꯧ ꯉꯝꯕꯤꯗꯨꯅ ꯊꯕꯛ ꯁꯨꯒꯦ ꯀꯥꯏꯅ ꯍꯥꯏꯌꯦꯅꯦ꯫ ꯃꯤ ꯊꯦꯡꯅ ꯊꯦꯡꯅꯕꯗ ꯃꯥ ꯈꯪꯗꯅ ꯂꯥꯛꯇ ꯂꯥꯛꯈꯤꯁꯅꯣꯕ ꯉꯁꯤꯗꯤ꯫" ꯇꯥꯟꯖꯥꯗꯨꯗ ꯃꯣꯝꯕꯤꯗꯨ ꯄ꯭ꯔꯞ ꯄ꯭ꯔꯞ ꯊꯣꯔꯛꯂꯒ, "ꯏꯃꯥ, ꯑꯃꯨꯛꯇ ꯇꯞꯊꯧꯁꯦ꯫ ꯏꯇꯩꯃꯒꯤ ꯇꯣꯂꯦꯟ ꯈꯣꯝꯕ, ꯁꯣ ꯁꯣ, ꯅꯪ ꯑꯃꯨꯛ ꯇꯨꯝꯖꯔꯨꯔꯣ꯫ ꯏꯇꯩꯃꯁꯦ ꯐꯩꯌꯦꯁꯦ ꯍꯦꯛꯇ ꯑꯣꯏꯕ꯫ ꯑꯩꯒꯤ ꯅꯨꯄꯤ ꯊꯤꯕꯗ ꯏꯇꯩꯃꯒꯨꯝꯕꯤ ꯑꯃꯇꯕꯨ ꯊꯤ ꯇꯥꯔꯦ꯫" ꯇꯣꯂꯦꯟ ꯊꯣꯛꯈꯤꯕꯒ ꯃꯣꯝꯕꯤꯗꯨ ꯃꯃꯥꯗ ꯑꯣꯟꯁꯤꯜꯂꯤ꯫ "ꯏꯃꯥ, ꯅꯃꯧꯅ ꯋꯥ ꯑꯝꯇ ꯍꯥꯏꯖꯒꯦ꯫ ꯏꯃꯥꯅ ꯑꯃꯨꯛ ꯁꯥꯎꯔꯛꯀꯗꯣꯏꯔꯥ?" ꯄꯥꯝꯖꯕꯤ ꯃꯃꯧꯒꯤ ꯋꯥꯗ ꯈꯪꯇꯦꯛ ꯇꯦꯛꯊꯈ꯭ꯔꯦ ꯂꯩꯃꯗꯨ꯫ "ꯀꯔꯤꯅꯣ? ꯍꯥꯏꯌꯣ, ꯍꯥꯏꯌꯣ꯫ ꯏꯃꯧꯗꯨꯕꯨ ꯀꯔꯤꯒꯤ ꯁꯥꯎꯔꯨꯗꯒꯦ?" "ꯑꯗꯨꯕꯨꯔꯣ ꯏꯃꯥ, ꯇꯧꯉꯝꯕꯤꯗꯨꯅ ꯊꯕꯛ ꯁꯨꯕ ꯆꯠꯂꯦ ꯍꯥꯏꯗꯣ ꯌꯥꯝ ꯐꯈ꯭ꯔꯕ ꯊꯕꯛꯅꯤ꯫" "ꯍꯦꯔꯥ, ꯀꯔꯤꯗ ꯐꯔꯨꯒꯕꯅꯣ? ꯏꯃꯨꯡꯁꯤꯕꯨ ꯌꯣꯜꯂꯤꯕꯅꯤꯅꯦ꯫" "ꯏꯃꯥ, ꯅꯪꯕꯨ ꯄꯪꯒꯅꯣꯃꯤ꯫ ꯂꯩꯀꯥꯏꯁꯤꯅ ꯑꯩꯈꯣꯏ ꯇꯣꯂꯦꯟ ꯍꯤꯌꯥꯏꯔꯦꯝꯕꯤꯅ ꯐꯥꯏ ꯍꯥꯏꯁꯦ ꯏꯈꯪ ꯈꯪꯅꯔ ꯋꯥꯅꯦꯃꯤ꯫ ꯊꯤꯈ꯭ꯔ ꯃꯥꯕꯨ ꯇꯣꯂꯦꯟꯅ ꯀꯔꯝꯅ ꯐꯥꯗꯣꯏꯅꯣ? ꯃꯥꯅ ꯐꯅ ꯂꯥꯛ ꯈꯣꯠꯇꯦ ꯍꯥꯏꯖꯤꯜꯂꯁꯨ, ꯃꯤꯅ ꯊꯥꯖꯔꯣꯏꯗꯧ ꯋꯥꯅꯦꯃꯤ ꯏꯃꯥ ꯅꯪꯕꯣ꯫ ꯍꯣꯏꯅꯦꯍꯦ, ꯆꯨꯝꯃꯤꯀꯣ ꯑꯗꯨꯁꯨ ꯏꯃꯧ ꯏꯕꯦꯝꯃ꯫ ꯑꯗꯨꯅꯦ, ꯑꯗꯨꯅꯦ ꯏꯃꯥ, ꯍꯥꯏꯒꯦꯈꯩ ꯍꯥꯏꯁꯅꯨ꯫ ꯑꯗꯨꯒꯅꯦ ꯏꯃꯥ, ꯌꯥꯝ ꯐꯕ ꯑꯃꯅꯅꯦ, ꯑꯩꯈꯣꯏꯅ ꯃꯥꯒꯤ ꯆꯔꯥ ꯆꯦꯡ ꯄꯤꯔꯤꯗꯅ, ꯑꯁꯤꯃꯁꯨ ꯄꯤꯔꯣꯏꯗꯕꯅꯤ꯫ ꯃꯥꯅ ꯊꯕꯛ ꯆꯠꯂꯕꯅꯤꯅ ꯃꯁꯥꯅ ꯃꯁꯥꯒꯤ ꯉꯥꯆꯦꯠ ꯊꯨꯝꯆꯦꯠ ꯄꯨꯖꯈ꯭ꯔꯦꯗꯅ꯫ ꯋꯥꯏ ꯁꯪꯂꯗ꯭ꯔꯥ ꯏꯃꯥ? ꯆꯨꯝꯃꯤ, ꯆꯨꯝꯃꯤ꯫ ꯀꯌꯥ ꯂꯧꯁꯤꯡ ꯂꯩꯈ꯭ꯔꯦꯗ ꯏꯃꯧꯗꯤ꯫ ꯐꯠꯇ꯭ꯔꯦ ꯏꯃꯥ, ꯑꯗꯨꯅ ꯃꯥꯅ ꯊꯣꯛꯄ ꯇꯧꯁꯅꯨ꯫ ꯑꯗꯣ ꯏꯃꯥ, ꯑꯩꯕꯨ ꯆꯥꯛ ꯂꯥꯝꯃꯦꯅꯦ꯫ ꯊꯣꯡꯗꯣꯛꯂꯨꯔꯣꯗꯅ, ꯏꯃꯥꯅ ꯏꯟꯁꯥꯡꯁꯨ ꯁꯦꯝꯂꯝꯂꯕꯗꯥꯏꯅꯦ? ꯉꯔꯥꯡ ꯏꯃꯥꯅ ꯊꯣꯡꯕꯤꯒꯦꯗꯨꯗ ꯑꯩꯁꯨ ꯏꯃꯥꯅ ꯊꯣꯡꯕ ꯆꯥꯅꯤꯡ ꯇꯧꯕꯅꯦ꯫ ꯏꯆꯦ, ꯏꯆꯦ, ꯏꯃꯥꯗꯤ ꯀꯥꯎꯔꯨꯔꯦ꯫ ꯏꯃꯥꯅꯦ ꯆꯥꯏꯊꯔꯨꯔꯒꯦ, ꯑꯗꯨꯒ ꯆꯥꯛꯈꯨꯝ ꯆꯪꯒꯦ꯫ ꯏꯁꯤꯡ ꯑꯁꯥꯕꯗꯣ ꯈꯔ ꯊꯥꯡꯒꯠꯂꯨ꯫ ꯃꯥꯡꯉꯦ, ꯃꯥꯡꯉꯦ ꯏꯃꯥ꯫ ꯅꯨꯃꯤꯠꯅ ꯆꯞ ꯌꯨꯡꯂꯀꯥꯟꯁꯤꯗ ꯀꯔꯤꯒꯤ ꯏꯁꯤꯡ ꯑꯁꯥꯕꯅꯣ? ꯂꯥꯏꯅꯥ ꯑꯃ ꯊꯣꯛꯂꯦ ꯍꯥꯏ ꯏꯃꯥ, ꯏꯁꯤꯡ ꯑꯁꯥꯕ ꯁꯤꯖꯤꯟꯅꯕꯒꯤ꯫ ꯅꯃꯧ ꯏꯃꯥꯗ ꯃꯗꯨꯃꯗꯤ ꯊꯣꯛꯍꯟꯖꯅꯤꯡꯗꯦ꯫ ꯀꯩꯅꯣꯅꯦ ꯃꯧ, ꯅꯪꯅ ꯍꯥꯏꯔꯤꯁꯤꯕꯣ? ꯑꯁꯦꯡꯕꯅꯤ ꯏꯃꯥ, ꯅꯃꯧꯅ ꯍꯥꯏꯖꯔꯤꯁꯦ꯫ ꯏꯁꯤꯡ ꯑꯁꯥꯕꯁꯦ ꯑꯗꯨꯛꯀꯤ ꯃꯇꯤꯛ ꯐꯠꯇꯕꯅꯤ ꯏꯃꯥ꯫ ꯑꯗꯨꯅꯅꯦ, ꯄꯨꯈ꯭ꯔꯤꯗꯒꯤ ꯄꯨꯟ ꯑꯃ ꯂꯥꯈꯠꯂꯒ ꯖꯣꯝ ꯆꯥꯏꯊꯕꯤꯔꯨꯔꯣ꯫ ꯅꯆꯥꯅꯨꯄꯥꯁꯨ ꯍꯜꯂꯛꯄ ꯃꯇꯝ ꯑꯣꯏꯔꯦ꯫ ꯑꯃꯨꯛ ꯂꯥꯛꯑꯒ ꯆꯥꯒꯦꯒ ꯊꯛꯀꯦꯒ ꯑꯃꯨꯛ ꯇꯧꯔꯅꯤ꯫ ꯊꯨꯕꯤꯔꯣ ꯏꯃꯥ, ꯅꯠꯇ꯭ꯔꯒ ꯅꯃꯧ ꯑꯗꯨꯝ ꯊꯣꯡꯂꯨꯔꯣꯔꯥ? ꯌꯥꯅꯤ, ꯌꯥꯅꯤ, ꯏꯃꯥ ꯑꯗꯨꯝ ꯊꯣꯡꯂꯒꯦ꯫ ꯑꯁꯨꯝ ꯇꯧꯗꯅ ꯅꯤꯡꯊꯝ ꯃꯇꯝ ꯑꯗꯨꯗ ꯂꯩꯃꯍꯦꯟꯕꯤꯅ ꯑꯗꯨꯝ ꯇꯧꯔꯛꯂꯤꯕꯁꯤ ꯆꯌꯣꯜ ꯑꯃꯅꯤ ꯍꯥꯏꯖꯤꯟꯈ꯭ꯔꯦ꯫ ꯇꯣꯂꯦꯟꯁꯨ ꯍꯥꯟꯅ ꯍꯥꯟꯅꯒꯤ ꯃꯥꯒꯤ ꯁꯥꯖꯠ ꯍꯣꯡꯗꯦ꯫ ꯎꯔꯩꯈꯨꯜꯗꯒꯤ ꯄꯥꯈꯪ ꯁꯥꯗꯨꯅ ꯍꯦꯟꯖꯥꯒ ꯅꯨꯡꯁꯤꯅꯕꯅꯤ꯫ ꯇꯁꯦꯡꯕꯗꯤ ꯍꯦꯟꯖꯥꯁꯤ ꯃꯁꯥꯅꯁꯨ ꯇꯁꯦꯡꯅ ꯅꯨꯡꯁꯤꯕꯒꯨꯝ ꯂꯥꯛꯀꯨꯝ ꯇꯧꯔꯝꯃꯤ꯫ ꯍꯦꯟꯖꯥꯁꯨ ꯃꯁꯛ ꯃꯇꯧ ꯑꯗꯨꯛꯀꯤ ꯃꯇꯤꯛ ꯆꯪꯈꯣꯜꯂꯝꯃꯤ꯫ ꯅꯨꯄꯥ ꯈꯨꯗꯤꯡ ꯊꯃꯣꯏ ꯍꯨꯕ ꯉꯝꯕꯤ ꯃꯥꯕꯨ ꯂꯦꯡꯊꯩꯅꯔꯒ ꯆꯠꯄꯨ ꯆꯠꯂꯕ ꯑꯃꯨꯛ ꯍꯟꯅ ꯂꯥꯛꯂꯒ ꯇꯥꯟꯅꯍꯟꯕ ꯉꯝꯕꯤꯅꯤ꯫ ꯑꯗꯨꯃꯛꯅ ꯇꯣꯂꯦꯟ ꯈꯣꯝꯕꯕꯨ ꯄꯨꯡꯁꯨꯝ ꯁꯨꯝꯈ꯭ꯔꯦ꯫ ꯏꯕꯥꯅꯤ ꯀꯔꯝꯕ ꯅꯨꯃꯤꯠꯇ ꯀꯣꯏꯊꯣꯛꯅꯁꯦ ꯍꯥꯏꯅꯣ? ꯍꯦꯟꯖꯥ ꯏꯔꯥꯡ ꯃꯤꯅꯣꯛ ꯅꯣꯛꯂꯒ, ꯑꯣ, ꯑꯩꯒꯤ ꯏꯆꯦ ꯂꯨꯍꯣꯡꯕꯁꯤꯗꯅꯦ ꯂꯣꯏꯈꯤꯁꯅꯨ ꯀꯩꯗꯧꯒꯦ? ꯑꯗꯣ ꯑꯩꯅ ꯍꯥꯏꯕ ꯏꯆꯦꯒꯤ ꯂꯤꯛ ꯑꯃꯠꯇ ꯃꯅꯥꯎ ꯑꯃ ꯑꯣꯏꯅ ꯍꯥꯞꯅꯤꯡꯉꯦꯅ ꯍꯥꯏꯕꯗꯨꯕꯨ ꯁꯥꯕꯤꯔꯔꯣꯏꯗ꯭ꯔꯣ ꯇꯥ ꯇꯣꯂꯦꯟ? ꯁꯥꯒꯦꯃꯤ ꯅꯪꯕꯨ꯫ ꯑꯗꯣ ꯑꯩꯅ ꯍꯥꯏꯕꯗꯨꯁꯨ ꯌꯥꯕ ꯇꯥꯕꯅꯤ ꯑꯗꯨꯗꯤ꯫ ꯌꯥꯒꯦ ꯍꯥꯏꯔꯤꯃꯛꯇꯗ ꯇꯜꯂꯤ꯫ ꯏꯀꯥꯏꯖꯗ꯭ꯔ ꯑꯗꯨꯕꯨ? ꯋꯥꯅꯤꯅ ꯍꯟꯖꯤꯟ ꯍꯟꯖꯤꯟ ꯁꯨꯝ ꯍꯥꯏꯌꯦꯃꯤ꯫ ꯇꯣꯂꯦꯟ ꯍꯦꯟꯖꯥꯒꯤ ꯃꯈꯖꯥꯏꯗ ꯁꯤꯛꯂꯗꯨꯅ, "ꯑꯩꯒꯤ ꯑꯣꯏꯍꯧꯗ꯭ꯔꯗꯤꯅ ꯄꯥꯈꯠꯄꯒꯤ ꯋꯥꯅꯤ꯫ ꯂꯥꯛꯑꯣꯁꯦ, ꯑꯁ꯭ꯋꯥꯏꯗ ꯑꯣꯏꯅ ꯂꯩꯔꯨꯁꯦ꯫ ꯑꯩꯅ ꯍꯥꯏꯕꯗꯣ ꯌꯥꯅꯤ ꯍꯥꯏꯔꯕꯅꯤꯅ꯫" ꯍꯦꯟꯖꯥꯁꯨ ꯍꯔꯥꯎ ꯍꯔꯥꯎ ꯌꯥꯔꯛꯂꯝꯃꯤ꯫ ꯍꯦꯟꯖꯥ ꯑꯔꯥꯏꯕ ꯅꯨꯄꯤ ꯅꯠꯇꯦ꯫ ꯃꯁꯛꯇꯅꯤ ꯐꯖꯕ, ꯃꯁꯥꯗꯤ ꯇꯤꯟ ꯆꯪꯂꯕꯅꯤ꯫ ꯃꯉꯣꯟꯗ ꯏꯖꯠ ꯀꯥꯏꯁꯤ ꯀꯔꯤꯁꯨ ꯂꯩꯕ ꯅꯠꯇꯦ꯫ ꯑꯁꯨꯝ ꯇꯧꯕꯁꯤ ꯅꯨꯄꯥ ꯀꯌꯥ ꯁꯨꯈ꯭ꯔꯦ, ꯑꯗꯨꯅ ꯀꯩꯁꯨ ꯑꯣꯏꯅ ꯈꯟꯕꯤꯔꯝꯗꯦ꯫ ꯃꯥꯅ ꯈꯜꯂꯤꯕ ꯎꯔꯤꯕ ꯍꯥꯏꯕꯕꯨ ꯁꯦꯜ, ꯁꯅꯥ ꯂꯤꯛꯀꯣꯜ ꯁꯤꯇꯅꯤ꯫ ꯍꯤꯌꯥꯏꯔꯦꯝꯕꯤ ꯑꯌꯨꯛ ꯑꯉꯟꯕꯁꯤ ꯊꯔꯣꯏ ꯍꯦꯛ ꯍꯦꯛ ꯌꯣꯟꯕ ꯆꯠꯄꯅꯤ꯫ ꯃꯗꯨ ꯌꯣꯜꯂꯨꯔꯒ ꯍꯜꯂꯛꯄꯒ ꯐꯨꯡꯒꯥꯗ ꯏꯁꯤꯡ ꯑꯁꯥꯕ ꯑꯣꯝꯂꯒ ꯊꯅꯝꯕꯗꯨ ꯄꯨꯊꯣꯛꯂꯒ ꯆꯥꯏꯊꯕ ꯊꯣꯛꯂꯛꯄꯅꯤ꯫ ꯑꯗꯨꯗ ꯃꯅꯦꯝ ꯂꯩꯃꯍꯦꯟꯕꯤꯒ ꯍꯦꯛ ꯑꯣꯛꯅꯔꯦ꯫ ꯅꯨꯡꯁꯥ ꯊꯣꯛꯂꯕꯁꯨ ꯅꯤꯡꯊꯝꯊꯥ ꯑꯣꯏꯕꯒꯤ ꯏꯪꯂꯤꯉꯩꯗꯨꯗ ꯏꯁꯤꯡ ꯃꯅꯤꯜ ꯀꯥꯕ ꯑꯏꯪꯕꯗꯨꯅ ꯆꯥꯏꯊꯒꯦ ꯇꯧꯕꯗꯨ ꯎꯔꯒ ꯍꯤꯌꯥꯏꯔꯦꯝꯕꯤ ꯃꯕꯨꯛꯇ ꯅꯤꯡꯏ꯫ "ꯀꯔꯤꯅꯣ ꯃꯁꯤꯒꯤ ꯍꯅꯨꯕꯤꯁꯤꯅ ꯇꯧꯔꯤꯁꯤꯅ? ꯏꯪꯈ꯭ꯔꯀꯥꯟꯁꯤꯗ ꯃꯥꯒꯤ ꯑꯀꯟ ꯑꯔꯤꯡ ꯁꯤꯡꯕꯤꯁꯦ ꯏꯁꯤꯡ ꯑꯁꯤꯗꯁꯨ ꯇꯧꯏꯅꯦ꯫" ꯂꯩꯃꯍꯦꯟꯕꯤꯁꯨ ꯃꯕꯨꯛꯇ ꯈꯜꯂꯤ, "ꯅꯨꯡꯉꯥꯏꯔꯦꯗ, ꯏꯁꯤꯡ ꯑꯁꯥꯕ ꯁꯤꯖꯤꯟꯅꯩꯁꯦ꯫ ꯂꯥꯏꯅꯥꯗꯣ ꯄꯛꯇꯅ ꯃꯁꯤꯗ ꯁꯤꯈ꯭ꯔꯗꯤ ꯄꯦꯜꯂꯅꯤꯗ ꯑꯩꯕꯣ, ꯏꯀꯥꯏ ꯈꯪꯗꯕꯤꯁꯦ꯫ ꯏꯃꯥ, ꯏꯁꯤꯡ ꯑꯏꯪꯕꯗꯨ ꯌꯥꯝ ꯏꯪꯉꯤ, ꯑꯁꯥꯕꯁꯤ ꯑꯣꯏꯅ ꯂꯨꯖꯕꯤꯔꯣ꯫ ꯑꯩ ꯑꯣꯏꯅ ꯑꯏꯪꯕꯅ ꯂꯨꯔꯒꯦ꯫" "ꯀꯔꯤ? ꯅꯪꯅ ꯑꯩꯕꯨ ꯍꯥꯠꯂꯒꯦ ꯁꯤꯔꯣ, ꯁꯛꯊꯤꯕꯤ?" "ꯀꯔꯤꯅꯣꯗ ꯏꯃꯥ, ꯐꯔꯁꯨ ꯐꯠꯇ꯭ꯔꯁꯨ ꯏꯋꯥꯗꯨꯕꯨ ꯄꯣꯛꯄꯤꯔꯤꯕꯅꯦꯅ ꯍꯥꯏꯕꯩ ꯋꯥꯅꯤ ꯀꯩꯅꯣ, ꯌꯥꯗ꯭ꯔꯒ ꯇꯣꯛꯆꯧꯅ꯫" "ꯀꯅꯥ? ꯀꯅꯥꯒꯤ ꯅꯋꯥꯅꯣ ꯇꯧꯉꯝꯕꯤ?" "ꯑꯣ ꯇꯣꯂꯦꯟ, ꯇꯣꯂꯦꯟ ꯈꯣꯝꯕꯗꯣ ꯏꯋꯥꯅꯤ ꯏꯋꯥ꯫ ꯑꯣꯟꯊꯣꯛꯅ ꯊꯨꯅ ꯄꯦꯡ ꯆꯣꯏꯔꯦꯗ ꯏꯃꯥꯗꯤ꯫" ꯑꯁꯤ ꯍꯥꯏꯔꯒ ꯏꯁꯤꯡ ꯑꯁꯥꯕꯗꯨ ꯑꯏꯪꯕ ꯌꯥꯜꯂꯒ ꯖꯣꯝ ꯆꯥꯏꯊꯈ꯭ꯔꯦ꯫ "ꯑꯣꯏꯅꯤ, ꯑꯣꯏꯅꯤ, ꯅꯋꯥ ꯑꯣꯏꯅꯤꯀꯣ, ꯍꯟꯅ ꯐꯥꯎ ꯌꯦꯡꯕꯤꯗꯕꯗꯣ꯫" ꯂꯩꯃꯁꯨ ꯋꯥꯗꯣ ꯉꯥꯡꯂꯒ ꯖꯣꯝ ꯆꯥꯏꯊꯈ꯭ꯔꯦ, ꯑꯗꯨꯒ ꯃꯐꯤ ꯍꯣꯡꯂꯒ ꯐꯦꯠ ꯂꯥꯎꯔꯒ ꯆꯠꯄ ꯍꯧꯈ꯭ꯔꯦ꯫ ꯍꯤꯌꯥꯏꯔꯦꯝꯕꯤꯁꯨ ꯈꯨꯝꯍꯧꯏ꯫ "ꯅꯆꯥꯅꯨꯄꯥꯗꯣ ꯅꯪꯅꯇ ꯊꯥꯛꯆꯕꯅꯤ꯫ ꯅꯨꯡꯗꯥꯡ ꯅꯨꯡꯗꯥꯡ ꯍꯨꯔꯥꯟꯕ ꯂꯥꯛꯏꯕꯗꯨꯗꯤ ꯄꯦꯡ ꯆꯣꯏꯕꯤ ꯅꯪꯅꯗꯤ ꯀꯥꯏꯗꯒꯤ ꯈꯪꯗꯒꯦ? ꯃꯤꯒꯤ ꯃꯇꯩ ꯃꯅꯥꯎꯒꯤ ꯋꯥꯔꯤꯕꯣ?" ꯑꯁꯤ ꯍꯥꯏꯔꯒ ꯃꯐꯤ ꯍꯣꯡꯒꯦ ꯇꯧꯔꯛꯄꯗ ꯃꯥꯒꯤ ꯁꯅꯥ ꯅꯥꯝꯃ ꯇꯥꯔꯤꯕꯗꯨ ꯎꯕꯗ ꯇꯞꯅ ꯆꯪꯁꯤꯟꯗꯨꯅ ꯈꯨꯟꯒꯠꯇꯨꯅ, "ꯃꯕꯨꯛ ꯐꯠꯇ꯭ꯔꯤꯁꯤꯒ ꯍꯥꯏꯔꯨꯔꯗꯤ ꯄꯨꯈ꯭ꯔꯤꯁꯤꯗꯅꯦ ꯍꯦꯛ ꯂꯪꯊꯈꯤꯕ ꯐꯕꯅꯤ꯫ ꯑꯗꯨꯕꯨ ꯇꯧꯕꯤꯔꯣꯏ꯫ ꯁꯅꯥ ꯃꯤꯔꯥꯏ ꯐꯠꯇꯦ꯫ ꯁꯅꯥ ꯂꯥꯏꯔꯦꯝꯕꯤꯅ ꯑꯃꯨꯛ ꯑꯩꯗ ꯁꯥꯎꯅꯤ꯫" ꯏꯔꯨꯖꯕꯗꯨ ꯂꯣꯏꯔꯗꯨꯅ ꯌꯨꯝꯖꯥꯎꯔꯣꯝꯗ ꯂꯥꯛꯏ꯫ "ꯑꯣ ꯏꯃꯥ! ꯏꯃꯥ!" ꯑꯣ, ꯏꯁꯦꯝꯍꯜ ꯇꯥꯕꯤꯕ꯭ꯔꯣ?" ꯃꯅꯥꯁꯨ ꯂꯣꯏꯅ ꯄꯪꯉꯕ꯭ꯔꯥ ꯀꯩꯅꯣ? ꯍꯦꯔꯥ, ꯀꯔꯤꯒꯤ ꯆꯪꯗꯕꯅꯣ? ꯏꯋꯥ ꯃꯌꯨꯝꯅꯤ, ꯀꯩꯗꯧꯏ ꯍꯥꯏꯒꯦ? ꯆꯪꯗꯗꯤ ꯍꯦꯛꯇ ꯆꯪꯉꯒꯦ꯫ ꯒꯝ ꯒꯝ ꯏꯃꯨꯡꯂꯣꯝꯗ ꯆꯪꯂꯛꯏ ꯍꯤꯌꯥꯏꯔꯦꯝꯕꯤꯗꯨ, ꯑꯗꯨꯒ ꯃꯃꯥꯒꯤ ꯀꯥ ꯑꯗꯣꯝꯗ ꯆꯨꯝꯗ꯭ꯔꯤꯡ ꯀꯧ ꯀꯧꯗꯨꯅ ꯆꯪꯉꯤ꯫ "ꯏꯃꯥ! ꯏꯃꯥꯎ!" ꯀꯔꯣꯝꯗ ꯂꯩꯅꯈ꯭ꯔꯕꯅꯣ ꯇꯧꯔꯤꯁꯤꯕꯣ? ꯐꯃꯨꯡꯁꯤꯗ ꯍꯦꯛꯇ ꯊꯅꯝꯂꯒꯦꯗ꯫ ꯑꯁꯤ ꯍꯥꯏꯔꯒ ꯁꯅꯥꯗꯨ ꯐꯃꯨꯡꯗꯨ ꯊꯝꯕꯒ ꯃꯅꯦꯝꯅ ꯆꯪꯉꯛꯄꯒ ꯃꯄꯥ ꯆꯥꯅꯈꯤꯔꯝꯃꯤ꯫ "ꯍꯩ, ꯇꯧꯉꯝꯕꯤ! ꯅꯪꯗꯤ ꯁꯤꯗ ꯀꯅꯥ ꯆꯪꯉꯨ ꯍꯥꯏ? ꯀꯔꯤꯅꯣ ꯅꯪꯅ ꯇꯧꯔꯤꯗꯣ?" ꯆꯪꯁꯤꯟꯗꯨꯅ ꯌꯦꯡꯕꯗ ꯅꯍꯥꯟꯒꯤ ꯁꯅꯥꯗꯨ ꯑꯣꯏꯔꯝꯕꯗꯨꯗ ꯂꯩꯃꯍꯦꯟꯕꯤ ꯃꯊꯕꯥꯛ ꯌꯩꯔꯒ, "ꯍꯩꯃꯥ ꯏꯄꯦꯝꯃ, ꯀꯌꯥꯗ ꯉꯝꯈ꯭ꯔꯕꯅꯤ ꯌꯦꯡꯉꯨꯅꯦ ꯃꯁꯦ꯫ ꯍꯩ, ꯃꯧ, ꯇꯣꯂꯦꯟ, ꯅꯣꯏꯕꯨ ꯀꯅꯥ ꯀꯅꯥ ꯂꯩꯒꯦꯅꯦ? ꯊꯣꯛꯂꯛꯎꯅꯦ ꯅꯣꯏꯕꯣ꯫ ꯇꯥꯕ꯭ꯔꯅꯦ ꯍꯩ?" ꯇꯣꯂꯦꯟꯗꯨ ꯃꯅꯤꯡ ꯆꯪꯂꯨꯕꯅꯤ꯫ ꯃꯃꯥꯅ ꯂꯥꯎꯕꯗꯨ ꯇꯥꯔꯗꯨꯅ ꯆꯪꯉꯛꯏ꯫ "ꯀꯩꯗꯧꯔꯒꯦ ꯃꯣꯏꯃꯥ?" "ꯌꯦꯡꯉꯨ, ꯌꯦꯡꯉꯨ, ꯃꯁꯤꯒꯤ ꯇꯧꯉꯝꯕꯤꯁꯤꯅꯅꯦ, ꯏꯃꯥꯒꯤ ꯅꯥꯒꯤ ꯁꯅꯥꯁꯦ ꯍꯨꯔꯥꯟꯒꯦ ꯇꯧꯔꯝꯂꯤꯕꯅꯤꯅꯦ꯫" ꯍꯤꯌꯥꯏꯔꯦꯝꯕꯤꯅ ꯈꯨꯝꯃꯛꯏ꯫ "ꯀꯩꯅꯣ ꯏꯃꯥ? ꯅꯅꯥꯗꯨꯗ ꯆꯤꯟꯕ ꯁꯅꯥꯕꯨ ꯀꯔꯝꯅ ꯍꯨꯗꯣꯏꯅꯣ? ꯅꯥꯝꯃ ꯅꯅꯥꯗꯨꯗ ꯌꯥꯎꯔꯤ꯫ ꯅꯥꯝꯃꯁꯦ ꯍꯧꯖꯤꯛ ꯏꯃꯥꯅ ꯄꯨꯈ꯭ꯔꯤꯗ ꯆꯥꯏꯊꯕ ꯂꯥꯛꯂꯝꯕꯗꯣ ꯑꯗꯨꯗ ꯇꯥꯍꯧꯕꯅꯤ꯫ ꯑꯗꯨ ꯄꯤꯕ ꯂꯥꯛꯑꯒ ꯍꯨꯔꯥꯟꯕ ꯀꯥꯏꯅ꯫ ꯄꯥꯝꯖꯗꯦ, ꯄꯥꯝꯖꯗꯦ꯫ ꯁꯅꯥ ꯃꯆꯥ ꯃꯁꯨꯗꯅꯦ ꯑꯩ ꯀꯂꯛꯄꯤꯗꯧ ꯅꯠꯇꯦ, ꯀꯂꯛꯄꯤꯗꯕꯗꯣ꯫ ꯍꯩ, ꯆꯤꯟꯊꯤꯕꯤ, ꯑꯩꯒꯤ ꯅꯥꯁꯤ ꯅꯥꯏꯌꯦꯅ ꯅꯥꯝꯃꯁꯤ ꯂꯧꯊꯣꯛꯂꯒ ꯐꯃꯨꯡꯁꯤꯗ ꯑꯩꯅ ꯊꯅꯝꯕꯅꯤ꯫ ꯅꯪꯅ ꯍꯨꯔꯥꯟꯕꯅꯤ꯫ ꯉꯝꯅ ꯉꯝꯅꯕ ꯉꯥꯡꯒꯅꯨꯀꯣ ꯅꯪ꯫" ꯇꯣꯂꯦꯟ ꯈꯣꯝꯕ ꯀꯣꯛ ꯑꯃ ꯂꯥꯛꯇꯨꯅ ꯐꯠꯇ ꯂꯧꯁꯤꯡꯍꯧꯔꯦ꯫ "ꯏꯃꯥ, ꯏꯃꯥꯗꯒꯤ ꯀꯔꯤ ꯀꯔꯤ ꯃꯥꯡꯒꯦꯅ ꯑꯝꯇ ꯌꯦꯡꯉꯣ꯫ ꯃꯁꯤ ꯌꯥꯝ ꯉꯝꯃꯛꯀꯗꯧꯔꯤ ꯃꯁꯦ꯫" "ꯍꯣꯏꯅꯦ, ꯌꯦꯡꯍꯧꯕꯅ ꯐꯅꯤ꯫" ꯍꯤꯌꯥꯏꯔꯦꯝꯕꯤꯗꯨ ꯅꯨꯡꯉꯥꯏꯇꯕꯗꯤ ꯃꯌꯥꯝ ꯑꯃ ꯂꯩꯈ꯭ꯔꯦ, ꯑꯗꯨꯕꯨ ꯉꯁꯤꯒꯤ ꯇꯣꯂꯦꯟ ꯈꯣꯝꯕꯒꯤ ꯋꯥ ꯑꯁꯤꯗꯗꯤ ꯃꯥ ꯃꯊꯃꯣꯏꯗ ꯀꯩꯅꯣꯝꯃꯅ ꯊꯤꯟꯕꯒꯨꯝ ꯐꯥꯎꯈ꯭ꯔꯦ꯫ ꯑꯗꯨꯕꯨ ꯅꯨꯡꯉꯥꯏꯇꯕꯗꯤ ꯎꯠꯂꯝꯗꯦ꯫ ꯅꯨꯃꯤꯗꯥꯡ ꯈꯨꯗꯤꯡ ꯇꯣꯂꯦꯟ ꯃꯃꯥ ꯎꯍꯟꯗ ꯇꯨꯃꯤꯟ ꯇꯨꯃꯤꯟ ꯃꯥꯒꯤ ꯀꯥꯗ ꯂꯥꯛꯂꯒ ꯌꯨꯝꯕꯥꯟꯕꯒꯤ ꯃꯔꯤꯁꯨ ꯏꯇꯠ ꯇꯠꯇꯅ ꯂꯩꯅꯔꯕꯅꯤ꯫ ꯑꯗꯨꯃꯛꯅꯁꯨ ꯃꯥꯅ ꯏꯟꯊꯣꯛꯇꯨꯅ ꯊꯝꯂꯕꯁꯨ ꯃꯥ ꯈꯥꯡꯕꯅꯤ꯫ ꯑꯗꯨꯒꯤ ꯃꯊꯛꯇ ꯃꯥꯒꯤ ꯈꯣꯏꯖꯤꯈꯥꯗ ꯅꯋꯥ ꯑꯄꯤꯁꯛ ꯑꯃꯁꯨ ꯃꯤꯇꯝꯈ꯭ꯔꯕꯅꯤ꯫ ꯂꯩꯃꯍꯦꯟꯕꯤꯗꯨ ꯃꯥꯒꯤ ꯎꯄꯨꯗ ꯁꯅꯥ ꯂꯤꯛꯀꯣꯟ ꯍꯥꯞꯄ ꯄꯥꯛꯁꯤꯗꯨ ꯁꯣ ꯍꯥꯡꯗꯨꯅ ꯌꯦꯡꯂꯨꯕꯗꯗꯤ ꯀꯔꯤꯝꯇꯁꯨ ꯌꯥꯎꯕ ꯎꯔꯝꯗ꯭ꯔꯦ꯫ ꯃꯔꯩ ꯄꯔꯦꯡꯗꯒꯤ ꯁꯅꯥ ꯑꯆꯧ ꯑꯆꯧꯕꯗꯒꯤ ꯂꯣꯏꯅꯃꯛ ꯏꯍꯥꯡ ꯍꯥꯡꯂꯝꯂꯦ꯫ ꯃꯗꯨ ꯎꯕꯗ ꯃꯥ ꯁꯥꯎꯕꯅ ꯃꯩ ꯍꯧꯗꯨꯅ ꯍꯤꯌꯥꯏꯔꯦꯝꯕꯤꯗ ꯍꯦꯛꯇ ꯆꯣꯡꯁꯤꯟꯗꯨꯅ, "ꯇꯧꯉꯝꯕꯤ, ꯍꯨꯔꯥꯟꯕꯤ, ꯍꯥꯏꯌꯨ, ꯍꯥꯏꯌꯨ, ꯑꯩꯒꯤ ꯁꯅꯥꯁꯤꯡ ꯑꯗꯣ ꯅꯪ ꯀꯥꯏꯗ ꯊꯝꯃꯤ? ꯍꯥꯏ, ꯅꯆꯤꯜ ꯑꯗꯣ, ꯅꯆꯤꯟ ꯑꯗꯣ ꯈꯨꯝꯃꯨꯅꯦ꯫ ꯅꯪ ꯅꯍꯥꯟ ꯃꯈꯩꯗꯤ ꯌꯥꯝ ꯈꯨꯝꯗꯥꯏ, ꯍꯥ? ꯈꯨꯝꯃꯨꯅꯦ ꯅꯆꯤꯟꯁꯦ, ꯅꯆꯤꯟꯗꯣ ꯈꯨꯝꯃꯨ ꯍꯥꯏꯕꯅꯤꯅꯦ꯫ ꯑꯁꯤ ꯍꯥꯏꯗꯨꯅ ꯃꯆꯤꯟ ꯃꯅꯥꯗꯨ ꯊꯥꯖꯤꯜꯂꯤ ꯂꯩꯃꯅ ꯍꯤꯌꯥꯏꯗ꯫ ꯍꯤꯌꯥꯏꯔꯦꯝꯕꯤ ꯀꯞꯅꯤꯡꯕꯅ ꯂꯣꯏꯔꯦ꯫ ꯃꯥ ꯉꯁꯤꯗꯤ ꯋꯥꯔꯧꯅ ꯈꯨꯝꯂꯛꯏ꯫ ꯃꯣꯏ ꯇꯥꯇꯣꯟ, ꯏꯃꯥꯒꯤ ꯁꯅꯥ ꯃꯥꯡꯉꯦ ꯍꯥꯏꯁꯦ ꯑꯁꯦꯡꯕꯗꯣ ꯈꯔ ꯍꯥꯏꯕꯤꯈꯣ꯫ ꯇꯣꯂꯦꯟ ꯈꯣꯝꯕ ꯍꯤꯌꯥꯏꯔꯦꯝꯕꯤꯒꯤ ꯃꯈꯖꯥꯏꯗ ꯊꯥꯏ꯫ ꯂꯩꯃꯅ, "ꯑꯗꯨꯅꯤꯗꯅ, ꯀꯂꯛ ꯍꯦꯛ ꯄꯦꯜꯂꯤ꯫" ꯇꯣꯂꯦꯟ ꯈꯣꯝꯕꯅ, "ꯍꯨꯔꯥꯟꯕꯤ, ꯑꯩꯉꯣꯟꯗꯒ ꯇꯥꯏꯅꯕ ꯁꯥꯗꯅ꯫ ꯀꯩ ꯈꯪꯗꯕꯤ, ꯆꯠꯈ꯭ꯔꯣ ꯆꯠꯂꯣ꯫ ꯅꯪ ꯆꯠꯈ꯭ꯔꯣ ꯍꯥꯏꯁꯨ ꯌꯥꯗꯦꯅꯦ꯫ ꯅꯪ ꯂꯩꯗꯅ ꯑꯩꯁꯦ ꯅꯨꯄꯤ ꯊꯤ ꯌꯥꯗ꯭ꯔꯕꯅꯦ꯫ ꯃꯁꯤ ꯑꯩ ꯄꯦꯜꯂꯣꯏꯗꯧꯔꯤꯗ꯫" ꯑꯁꯤ ꯍꯥꯏꯔꯒ ꯇꯣꯂꯦꯟ ꯈꯣꯝꯕꯅ ꯇꯞ ꯇꯥꯕ ꯃꯈꯩ ꯍꯤꯌꯥꯏꯔꯦꯝꯕꯤꯕꯨ ꯐꯨꯕꯤꯔꯝꯃꯤ꯫ ꯇꯥꯂꯛ ꯑꯗꯨꯗ ꯊꯥꯅꯤꯜꯒ ꯃꯣꯝꯕꯤꯒꯁꯨ ꯆꯦꯟꯁꯤꯜꯂꯛꯂꯒ, "ꯀꯩꯅꯣ ꯇꯣꯂꯦꯟ, ꯊꯥꯗꯣꯛꯁꯦ꯫ ꯃꯁꯝ ꯑꯁꯦ ꯂꯣꯏꯅ ꯐꯣꯏꯔꯤ ꯋꯥꯅꯤ꯫ ꯉꯥꯏꯍꯥꯛꯇꯪ ꯆꯠꯊꯣꯛꯂꯨꯕꯗ ꯀꯩꯅꯣ ꯇꯧꯔꯤꯁꯤꯕꯣ? ꯏꯃꯥ, ꯀꯩꯗꯧꯅꯣꯏꯅꯣ ꯁꯤꯕꯣ?" "ꯏꯃꯧ ꯏꯕꯦꯝꯃ, ꯇꯨ, ꯑꯁꯤꯗꯒꯤ ꯇꯧꯉꯝꯕꯤ ꯑꯁꯤꯅꯅꯦ ꯑꯩꯒꯤ ꯁꯅꯥꯁꯤꯡ ꯑꯁꯦ ꯂꯣꯏꯅ ꯍꯨꯔꯥꯜꯂꯝꯂꯤꯕꯅꯤꯅꯦ꯫" ꯊꯥꯅꯤꯜꯅ, "ꯀꯩꯅꯣꯅꯦ ꯍꯥꯏꯔꯤꯁꯤꯕꯣ? ꯑꯩꯈꯣꯏ ꯇꯣꯂꯦꯟ ꯐꯥꯕꯗ ꯅꯠꯇꯅ ꯁꯅꯥꯁꯨ ꯑꯃꯨꯛ ꯍꯨꯔꯥꯜꯂꯝꯃꯤꯕ?" "ꯃꯁꯦ ꯏꯃꯨꯡꯁꯤꯗꯒꯤ ꯇꯥꯟꯊꯣꯛꯈꯣ꯫ ꯏꯃꯥ, ꯃꯁꯤꯒꯤ ꯅꯨꯄꯤꯁꯦ ꯌꯨꯝꯁꯤ ꯁꯨꯛꯊꯝ ꯊꯝꯕ ꯄꯥꯝꯗ꯭ꯔꯦ꯫ ꯅꯣꯏꯅ ꯊꯣꯛꯄ ꯇꯧꯔꯒꯅꯦ, ꯃꯁꯤ ꯑꯝꯇ ꯇꯥꯟꯊꯣꯛꯈꯣ꯫" ꯍꯤꯌꯥꯏꯔꯦꯝꯕꯤ ꯃꯁꯝ ꯃꯅꯥ ꯏꯐꯥ ꯐꯥꯅ ꯉꯪꯂꯗꯨꯅ ꯍꯥꯏꯔꯛꯏ꯫ "ꯂꯩꯀꯥꯏꯒꯤ ꯈꯨꯜ ꯄꯨꯕ ꯇꯥꯛꯂꯒ ꯑꯆꯨꯝꯕꯗꯨꯕꯨꯗꯤ ꯋꯥꯌꯦꯟꯍꯟꯒꯅꯤ꯫ ꯑꯗꯨꯒ ꯑꯩ ꯆꯠꯂꯕꯁꯨ ꯆꯠꯈꯤꯅꯤ꯫" ꯃꯣꯝꯕꯤꯅ, "ꯉꯥꯏꯈꯣ, ꯉꯥꯏꯈꯣ, ꯏꯅꯥꯎ ꯏꯕꯦꯝꯃ, ꯏꯆꯦ ꯑꯃ ꯋꯥ ꯍꯥꯏꯒꯦ꯫ ꯏꯃꯥꯅꯅꯦ, ꯊꯝꯐꯝ ꯀꯥꯎꯕꯁꯨ ꯑꯣꯏꯔꯤꯅꯤ꯫ ꯂꯥꯎ, ꯅꯁꯝ ꯅꯅꯥꯀꯥꯁꯦ ꯍꯥꯟꯅ ꯐꯖꯅ ꯏꯆꯦ ꯍꯥꯠꯇꯣꯛꯄꯤꯒꯦ꯫ ꯑꯗꯨꯒ ꯇꯞꯅ ꯑꯃꯨꯛꯇ ꯈꯟꯅꯈꯤꯁꯤ꯫ ꯂꯥꯎ, ꯏꯆꯦꯒ ꯊꯣꯛꯑꯁꯤ ꯂꯥꯎ꯫" ꯋꯥꯗꯣ ꯍꯥꯏꯔꯒ ꯃꯈꯨꯠ ꯁꯝꯗꯨꯅ ꯄꯨꯔꯛꯂꯒ ꯌꯥꯏꯔꯦꯝꯕꯤꯒꯤ ꯀꯥꯗ ꯊꯦꯝꯗꯨꯅ ꯊꯅꯝꯂꯦ꯫ ꯑꯗꯨꯒ ꯑꯃꯨꯛ ꯌꯨꯝꯖꯥꯎꯗ ꯂꯥꯛꯂꯝꯃꯤ꯫ "ꯀꯔꯤꯅꯣ ꯃꯧ ꯅꯪꯅ ꯇꯧꯔꯤꯗꯨꯅ? ꯍꯨꯔꯥꯟꯕꯤꯁꯦ ꯂꯩꯍꯜꯂꯒꯨꯝꯁꯤ ꯍꯥꯏꯔꯒ?" "ꯏꯃꯥ, ꯊꯕꯛ ꯈꯨꯗꯤꯡ ꯍꯥꯊꯨ ꯍꯥꯊꯨꯒꯨꯝꯁꯤ꯫ ꯃꯁꯤ ꯅꯨꯄꯤꯁꯦ ꯃꯥ ꯇꯧꯕ ꯉꯝꯕꯤ ꯀꯣꯛ ꯂꯩꯈ꯭ꯔꯕ ꯅꯨꯄꯤꯅꯤ꯫ ꯈꯨꯜ ꯄꯨꯕꯗꯨꯗꯤ ꯃꯥꯗꯅꯦ ꯐꯤꯁꯨ ꯐꯤꯖꯥꯝ ꯆꯠꯄꯗ ꯃꯥꯒ ꯅꯛꯅ ꯂꯣꯏꯅ ꯇꯤꯟꯅꯔꯤꯕꯅꯤ꯫ ꯑꯗꯨꯅ ꯃꯥꯒꯤ ꯃꯤꯆꯪ ꯆꯪꯉꯛꯀꯅꯤ꯫ ꯑꯗꯒꯤ ꯁꯅꯥꯗꯨꯁꯨ ꯃꯥꯗ ꯂꯣꯏꯅ ꯊꯩꯗꯣꯛꯑꯝꯕꯅꯤ꯫ ꯑꯗꯨꯅ ꯑꯩꯈꯣꯏꯅ ꯀꯩꯁꯨ ꯆꯨꯝꯂꯣꯏ꯫ ꯍꯥꯟꯅꯗꯒꯤ ꯃꯥꯕꯨ ꯏꯟꯊꯣꯛꯂꯒ ꯊꯝꯕꯅꯤꯅ꯫ ꯈꯨꯜ ꯄꯨꯕꯁꯤꯡꯅꯁꯨ ꯃꯔꯥꯟ ꯄꯤꯁꯤꯜꯂꯒ ꯇꯥꯟꯊꯣꯛꯀꯦ ꯇꯧꯔꯤꯕꯅꯤ ꯍꯥꯏꯗꯅ ꯑꯩꯈꯣꯏ ꯇꯨꯂꯦꯟ ꯈꯣꯝꯕꯕꯨ ꯗꯟꯗꯤ ꯑꯣꯏꯅ ꯐꯪꯒꯅꯤ ꯏꯃꯥ꯫" ꯊꯥꯅꯤꯜꯅ, "ꯍꯥꯏꯒꯨꯝꯂꯗꯅ ꯏꯃꯥ, ꯅꯃꯧ ꯅꯨꯄꯤꯁꯤꯅ ꯍꯥꯏꯕꯒꯨꯝꯅ ꯑꯃꯨꯛ ꯑꯁꯨꯃꯥꯏꯅ ꯇꯧꯒꯗꯧ ꯃꯥꯜꯂꯤꯗ꯫" ꯂꯩꯃꯍꯦꯟꯕꯤ ꯎꯄꯥꯏ ꯂꯩꯇꯦ, ꯑꯣꯛ ꯈꯣꯡꯅ ꯃꯈꯣꯡ ꯇꯤꯡꯊꯣꯛꯂꯒ ꯀꯞꯂꯤ꯫ ꯃꯇꯝꯒꯤ ꯃꯇꯨꯡ ꯏꯟꯅ ꯊꯥꯕꯨꯡ ꯃꯁꯤꯡ ꯁꯨꯔꯛꯂꯗꯨꯅ ꯍꯤꯌꯥꯏꯔꯦꯝꯕꯤꯁꯨ ꯃꯆꯥꯅꯨꯄꯥ ꯑꯃ ꯄꯣꯛꯂꯤ, ꯑꯃꯥꯏꯕꯤ ꯇꯧꯔꯗꯨꯅ꯫ ꯑꯃꯥꯏꯕꯤꯗꯨꯅ ꯅꯋꯥ ꯄꯤꯁꯛ ꯑꯗꯨ ꯄꯝꯗꯨꯅ ꯊꯣꯔꯛꯂꯒ, "ꯏꯅꯝꯃ ꯂꯩꯃ, ꯅꯁꯨ ꯅꯨꯄꯥ ꯑꯃ ꯐꯪꯂꯦꯍꯦ꯫" ꯂꯩꯃꯍꯦꯟꯕꯤ ꯄꯩꯊꯣꯛꯂꯒ, "ꯀꯅꯥꯒꯤ ꯏꯁꯨꯅꯣꯗ?" ꯃꯣꯝꯕꯤ ꯅꯣꯛꯃꯤ ꯅꯣꯛꯃꯤ, "ꯀꯗꯥꯏꯅꯣ ꯏꯆꯦ, ꯑꯩ ꯍꯦꯛꯇ ꯄꯝꯒꯦꯁꯦ, ꯏꯆꯥ ꯄꯥꯔꯤ ꯍꯟꯗꯣ꯫ ꯁꯦ ꯁꯦ ꯏꯕꯦꯝꯃ, ꯅꯪꯒꯤꯁꯨ ꯀꯨꯏꯔꯛꯂꯔꯣꯏꯅꯦꯀꯣ꯫" "ꯍꯣꯏ ꯏꯅꯦ, ꯊꯥ ꯑꯍꯨꯝꯇ ꯉꯥꯏꯁꯤꯜꯂꯦ, ꯄꯥꯔꯤꯍꯟꯒꯤꯁꯨ ꯃꯅꯥꯎ ꯑꯃ ꯂꯥꯛꯑꯅꯤ꯫" ꯑꯁꯨꯝ ꯇꯧꯗꯅ ꯑꯉꯥꯡ ꯎꯅꯔꯐꯥꯎ ꯍꯤꯌꯥꯏꯔꯦꯝꯕꯤꯕꯨ ꯏꯟꯊꯣꯛꯇꯨꯅ ꯊꯝꯃꯤ꯫ ꯍꯤꯌꯥꯏꯔꯦꯝꯕꯤꯁꯨ ꯊꯃꯣꯏ ꯁꯣꯛꯅ ꯋꯥꯔꯧꯕ ꯍꯥꯏꯗꯨ ꯑꯣꯏꯔꯛꯇꯨꯅ ꯃꯄꯨꯔꯣꯏꯕ ꯇꯣꯂꯦꯟꯗꯁꯨ ꯃꯅꯦꯝ ꯑꯣꯏꯔꯤꯕꯤ ꯂꯩꯃꯗꯁꯨ ꯍꯟꯖꯤꯟꯅ ꯑꯣꯟꯁꯤꯟꯕꯤꯔꯛꯈꯤꯗ꯭ꯔꯦ꯫ ꯂꯩꯃꯅ ꯉꯥꯡꯂꯕꯁꯨ ꯇꯥꯁꯤꯟꯅꯈꯤꯗ꯭ꯔꯦ꯫ ꯃꯥꯒꯤ ꯊꯣꯛꯄ ꯃꯆꯥꯅꯨꯄꯥ ꯑꯗꯨꯕꯨ ꯄꯨꯔ ꯄꯨꯔꯒ ꯁꯨꯕ ꯅꯣꯝꯕ ꯆꯠꯇꯨꯅ ꯍꯤꯡꯅꯕ ꯍꯣꯠꯅꯖꯔꯦ꯫ ꯇꯣꯂꯦꯟ ꯈꯣꯝꯕꯗꯤ ꯃꯆꯥꯗ ꯍꯟꯅꯒ ꯌꯦꯡꯕꯤꯕ ꯅꯠꯇꯦ, ꯍꯦꯟꯅ ꯑꯗꯨꯝ ꯍꯦꯟꯖꯥꯗ ꯄꯨꯡꯂꯨꯞ ꯂꯨꯞꯈ꯭ꯔꯦ꯫ ꯃꯣꯝꯕꯤꯁꯨ ꯃꯆꯥꯅꯨꯄꯤ ꯑꯃ ꯄꯣꯛꯇꯨꯅ ꯃꯩꯅꯤꯡ ꯀꯨꯟꯗꯨꯅ ꯂꯩꯔꯤ꯫ ꯂꯩꯃꯗꯤ ꯂꯣꯏꯔꯦ, ꯑꯃꯨꯛꯇꯣꯏꯕ ꯈꯥ ꯋꯥꯡ ꯆꯦꯜꯂꯦ꯫ ꯃꯩꯅꯤꯡ ꯀꯨꯟꯕꯒꯤ ꯁꯦꯕꯥ ꯇꯧꯕꯒ ꯌꯨꯝꯗꯨꯒꯤ ꯀꯨꯞꯅꯣꯝꯒ ꯀꯔꯤꯒ ꯄꯣꯞ ꯇꯥꯔ ꯄꯣꯠꯅꯤ꯫ ꯇꯣꯂꯦꯟ ꯈꯣꯝꯕꯒ ꯍꯦꯟꯖꯥꯒꯗꯨ ꯂꯧꯇꯥꯡ ꯁꯪ ꯑꯃꯗ ꯂꯩꯃꯤꯟꯅꯔꯤꯉꯩ ꯂꯩꯀꯥꯏ ꯃꯤꯅ ꯐꯥꯔꯒ ꯐꯤꯅꯥꯠ ꯀꯧꯇꯥ ꯀꯌꯥ ꯌꯥꯟꯗꯨꯅ ꯑꯅꯤꯁꯤ ꯈꯣꯡꯒꯣꯏꯅꯔꯒ ꯀꯩꯅꯥ ꯀꯠꯂꯦ꯫ ꯇꯣꯂꯦꯟꯗꯤ ꯍꯔꯥꯎꯔꯦ, ꯍꯦꯟꯖꯥꯗꯤ ꯇꯣꯂꯦꯟꯅ ꯂꯩꯅꯤꯡꯕ ꯅꯠꯇꯕꯅꯤꯅ ꯀꯞ ꯀꯞꯇꯨꯅ ꯇꯨꯡ ꯏꯟꯗꯨꯅ ꯆꯪꯃꯤꯟꯅꯔꯛꯂꯝꯃꯤ꯫ "ꯑꯣꯏꯃꯥ! ꯏꯇꯩꯃꯧ!" "ꯀꯔꯤꯅꯣꯅꯦꯍꯦ, ꯀꯧꯗ꯭ꯔꯁꯨ ꯏꯃꯨꯡꯗ ꯀꯣꯛ ꯆꯪꯉꯧꯅꯦ ꯑꯇꯣꯝꯕ꯫ ꯏꯃꯥ ꯈꯨꯠ ꯊꯥꯗꯣꯛꯄ ꯌꯥꯗ꯭ꯔꯦꯅꯦ꯫ ꯏꯃꯥ, ꯅꯪꯗꯣ ꯊꯣꯛꯂꯣ ꯍꯥꯏꯕꯅꯦ꯫ ꯆꯪꯉꯛꯄꯗꯣ ꯌꯥꯗ ꯇꯧꯔꯤꯅꯦ꯫" ꯂꯩꯃ ꯃꯃꯥꯏꯀꯥꯗꯣ ꯍꯥꯃꯨ ꯏꯇꯩ ꯇꯩꯈꯩ ꯃꯁꯝ ꯃꯅꯥꯏ ꯐꯥ ꯐꯥ ꯃꯈꯩ ꯊꯣꯛꯂꯛꯏ꯫ "ꯀꯅꯥ ꯁꯤꯔꯒꯦ ꯑꯇꯣꯝꯕ? ꯇꯧ ꯉꯝꯕꯤꯗꯨ ꯁꯤꯍꯧꯔꯕ꯭ꯔꯣ? ꯅꯪꯅ ꯂꯥꯛ ꯂꯥꯛ ꯀꯧꯔꯤꯗꯨꯕꯣ?" "ꯑꯁ, ꯀꯩꯅꯣ ꯏꯃꯥ, ꯃꯤ ꯌꯥꯎꯔꯤꯁꯤ ꯎꯗ꯭ꯔꯣ?" "ꯍꯥ, ꯀꯅꯥ ꯌꯥꯎꯔꯤ ꯍꯥꯏꯕꯅꯣ?" ꯃꯃꯥꯏꯗꯣ ꯅꯣꯡꯈꯠꯂꯛꯄꯗ ꯂꯥꯛꯂꯝꯃꯤ ꯐꯤꯕꯝꯗꯨ ꯎꯕꯗ ꯏꯉꯛ ꯉꯛꯅ ꯎꯔꯝꯃꯤ꯫ ꯃꯉꯛꯁꯝꯗꯨꯗ ꯀꯣꯛꯇꯥ ꯄꯔꯦꯡ, ꯑꯗꯒꯤ ꯐꯤꯅꯥꯠ ꯄꯔꯦꯡ ꯑꯃꯁꯨ ꯌꯥꯎꯔꯤ꯫ ꯇꯣꯂꯦꯟ ꯈꯣꯝꯕ ꯅꯣꯛꯃꯤ ꯅꯣꯛꯃꯤ, "ꯅꯃꯧ ꯅꯨꯄꯤꯅꯦ ꯏꯃꯥ꯫" "ꯀꯔꯤꯅꯣ ꯑꯇꯣꯝꯕ, ꯅꯪꯅ ꯇꯧꯔꯛꯏꯁꯤꯕꯣ? ꯏꯕꯨꯡꯉꯣ, ꯅꯪ ꯍꯥꯛꯇꯛꯇ ꯏꯃꯥꯁꯦ ꯊꯛꯈꯥ ꯑꯣꯜꯂꯦꯅꯦꯍꯦ꯫ ꯑꯃꯗꯨꯅ ꯀꯝꯗꯧꯗꯣꯏꯅꯣ ꯇꯧꯔꯤꯁꯤꯕꯣ?" ꯃꯨꯝꯕꯤꯁꯨ ꯃꯆꯥ ꯄꯤꯛꯄꯗꯨ ꯄꯝꯗꯨꯅ ꯊꯣꯔꯛꯂꯝꯃꯤ, ꯏꯉꯛ ꯉꯛꯅ ꯌꯦꯡꯂꯗꯨꯅ꯫ "ꯀꯩꯅꯣ ꯇꯣꯂꯦꯟ ꯇꯧꯔꯤꯁꯤꯗꯤ?" ꯁꯨꯃꯥꯡꯗ ꯉꯥꯡꯅꯔꯤꯁꯤꯡꯗꯨ ꯇꯥꯕꯗ ꯌꯥꯏꯔꯦꯝꯕꯤꯁꯨ ꯃꯆꯥ ꯄꯥꯔꯤꯍꯟꯕꯨ ꯄꯝꯗꯨꯅ ꯊꯣꯔꯛꯂꯝꯃꯤ꯫ ꯑꯗꯨꯒ ꯇꯣꯂꯦꯟꯒ ꯍꯦꯟꯖꯥꯒꯗ ꯃꯨꯟꯅ ꯌꯦꯡꯂꯝꯂꯒ ꯑꯅꯤꯃꯛ ꯃꯈꯖꯥꯏꯗꯨꯗ ꯀꯟꯅ ꯑꯃꯨꯛ ꯑꯃꯨꯛ ꯊꯥꯔꯝꯂꯒ ꯇꯤꯟ ꯁꯤꯠꯆꯤꯜꯂꯤ꯫ "ꯁꯛꯊꯤꯕꯤ, ꯅꯪꯒꯨꯝꯕꯤ ꯀꯩꯁꯨ ꯂꯩꯇꯕꯤ ꯑꯃꯅ ꯑꯩꯒ ꯑꯩꯒꯤ ꯊꯋꯥꯏ ꯑꯣꯏꯔꯤꯕꯤ ꯍꯦꯟꯖꯥꯒꯗ ꯈꯨꯄꯥꯛꯅ ꯊꯥꯕ ꯌꯥꯕ꯭ꯔꯥ? ꯅꯪ ꯀꯔꯤ ꯑꯣꯏꯔꯤ?" ꯍꯤꯌꯥꯏꯔꯦꯝꯕꯤ ꯃꯈꯨꯠ ꯈꯨꯗꯨꯝ ꯏꯁꯤꯡꯗꯨꯅ ꯁꯞꯇ꯭ꯔ ꯑꯃꯒ ꯂꯣꯏꯅ ꯂꯥꯎꯔꯛꯂꯝꯃꯤ꯫ "ꯁꯤ ꯀꯅꯥꯅꯣ? ꯅꯪꯒꯤ ꯀꯅꯥꯅꯣ? ꯄꯥꯔꯤꯍꯟꯁꯤ ꯅꯪꯒꯤ ꯀꯅꯥꯅꯣ? ꯐꯩ, ꯉꯁꯤꯗꯤ ꯑꯩꯒꯤꯗꯤ ꯈꯪꯍꯟꯕ ꯇꯥꯏ꯫ ꯑꯩ ꯉꯁꯤ ꯐꯥꯎꯕ ꯈꯥꯡꯂꯒ ꯂꯥꯛꯄꯅꯤ꯫" ꯑꯁꯤ ꯍꯥꯏꯗꯨꯅ ꯍꯤꯌꯥꯏꯔꯦꯝꯕꯤ ꯃꯆꯥꯗꯨ ꯑꯃꯨꯛ ꯄꯝꯈꯠꯇꯨꯅ ꯊꯣꯡꯒꯥꯜꯂꯣꯝꯗ ꯆꯦꯟꯖꯠ ꯆꯠꯈ꯭ꯔꯦ꯫ ꯃꯣꯝꯕꯤꯅ, "ꯂꯩꯀꯥꯏ ꯀꯨꯝꯍꯩ ꯑꯣꯏꯅꯗꯧꯔꯤ꯫ ꯍꯩ, ꯅꯨꯄꯤ, ꯅꯨꯄꯥꯁꯦ ꯃꯇꯨ ꯃꯆꯥ ꯂꯩ, ꯅꯪ ꯍꯥꯟꯅ ꯈꯪꯗꯕ꯭ꯔꯥ?" "ꯈꯪꯗꯦ꯫ ꯃꯥꯅꯗꯤ ꯄꯥꯈꯪ ꯁꯥ ꯁꯥꯗꯅ ꯑꯩꯒꯤ ꯏꯖꯠ ꯍꯟꯖꯤꯟ ꯍꯟꯖꯤꯟ ꯂꯧꯔꯤꯕꯅꯤ꯫" ꯇꯣꯂꯦꯟꯅ, "ꯑꯗꯨꯗꯤ ꯍꯥꯏꯅꯨꯗ ꯅꯪꯁꯨ꯫ ꯅꯪꯁꯨ ꯑꯩꯉꯣꯟꯗꯒꯤ ꯁꯅꯥ ꯂꯨꯄꯥ ꯄꯩꯁꯥ ꯃꯌꯥꯝ ꯂꯧꯔꯤꯗꯨꯗꯤ꯫" ꯂꯩꯃꯍꯦꯟꯕꯤ ꯍꯧꯖꯤꯛꯇꯗ ꯚꯥꯞ ꯇꯥꯔꯛꯂꯤ꯫ ꯃꯥꯒꯤ ꯁꯅꯥ ꯂꯤꯛꯀꯣꯟ ꯃꯥꯡꯕꯗꯨ ꯃꯆꯥꯅꯨꯄꯥꯅꯅꯤ ꯈꯪꯂꯤ꯫ "ꯀꯔꯤ? ꯅꯨꯄꯤꯁꯤꯗ ꯅꯪꯅ ꯁꯅꯥ ꯂꯤꯛꯀꯣꯟ ꯄꯤꯌꯦꯕ? ꯁꯦꯜꯒ? ꯍꯥ? ꯁꯦꯜ ꯁꯤꯀꯤ ꯊꯣꯛꯇꯕ ꯅꯪꯅ?" ꯑꯁꯤ ꯍꯥꯏꯗꯨꯅ ꯈꯨꯕꯥꯛꯅ ꯊꯥꯖꯤꯜꯂꯤ ꯇꯣꯂꯦꯟ ꯈꯣꯝꯕꯒꯤ ꯃꯃꯥꯏꯗ꯫ ꯂꯩꯀꯥꯏꯒꯤ ꯃꯤ ꯍꯨꯞꯇꯨꯅ ꯂꯥꯛꯂꯤ ꯍꯤꯌꯥꯏꯔꯦꯝꯕꯤꯅ ꯋꯥꯀꯠꯂꯨꯕꯗꯒꯤ ꯋꯥꯌꯦꯟꯕ꯫ ꯈꯨꯜꯗꯨꯒꯤ ꯃꯄꯤ ꯃꯄꯥꯅ ꯏꯃꯨꯡ ꯑꯗꯨꯒꯤ ꯋꯥꯌꯦꯟꯕꯗ ꯍꯦꯟꯖꯥꯗꯤ ꯃꯁꯥꯅ ꯂꯩꯖꯔꯣꯏ, ꯃꯥꯒꯤ ꯏꯖꯠ ꯃꯃꯜ ꯄꯤꯌꯨ ꯍꯥꯏꯅ ꯍꯥꯏꯕꯗꯒꯤ ꯋꯥꯗꯨ ꯃꯗꯨ ꯌꯥꯁꯤꯟꯅꯗꯨꯅ ꯇꯣꯂꯦꯟ ꯈꯣꯝꯕꯒꯤ ꯂꯧꯐꯝ ꯁꯔꯨꯛ ꯌꯣꯟꯗꯨꯅ ꯄꯤꯗꯨꯅ ꯂꯣꯏꯁꯤꯟꯅꯈ꯭ꯔꯦ꯫ ꯃꯇꯝ ꯈꯔꯒꯤ ꯃꯇꯨꯡꯅꯤ, ꯂꯩꯃꯍꯦꯟꯕꯤꯁꯨ ꯃꯁꯥ ꯉꯝꯗꯕꯅ ꯐꯃꯨꯡꯗ ꯍꯤꯞꯇꯨꯅ ꯂꯩꯔꯤꯉꯩ ꯆꯥꯛꯈꯨꯝꯗꯒꯤ ꯂꯥꯛ ꯂꯥꯛꯇꯅ ꯃꯣꯝꯕꯤꯅ ꯉꯥꯡꯂꯤ꯫ "ꯑꯣ, ꯉꯝꯖꯗ꯭ꯔꯦ, ꯉꯝꯖꯗ꯭ꯔꯦ꯫ ꯃꯤꯔꯦꯝ ꯊꯥꯛꯇ ꯂꯩꯔꯒ ꯏꯇꯩ ꯏꯅꯥꯎꯅ ꯀꯔꯤ ꯀꯥꯟꯅꯗꯕꯗ ꯃꯊꯤꯕꯣꯡ ꯆꯥꯔꯤꯗꯪ ꯈꯪꯉꯤꯅꯦ꯫ ꯁꯨꯅꯤ ꯅꯣꯝꯅꯤꯗꯤ ꯑꯃꯠꯇ ꯈꯪꯅꯗꯦꯅꯦ꯫ ꯆꯥꯛꯅ ꯄꯨꯈꯝ ꯄꯨꯈꯝ ꯆꯥꯔꯒ꯫" ꯂꯩꯃ ꯇꯥꯕ ꯉꯝꯂꯛꯇ꯭ꯔꯗꯨꯅ ꯇꯞꯅ ꯍꯧꯒꯠꯇꯨꯅ ꯊꯣꯔꯛꯂꯒ ꯈꯨꯝꯂꯦ꯫ "ꯏꯃꯧ ꯏꯕꯦꯝꯃ, ꯏꯃꯧꯗꯤ ꯀꯨꯏꯔ ꯀꯨꯏꯔꯒ ꯑꯁꯦꯡꯕ ꯁꯛꯇꯝ ꯈꯪꯉꯤꯗꯨꯅꯤꯅꯦ꯫ ꯅꯠꯇꯦ, ꯑꯩꯅ ꯅꯣꯡ ꯅꯤꯅꯤꯇꯪ ꯍꯛꯆꯥꯡ ꯉꯝꯗꯕꯒꯤ ꯄꯣꯊꯥꯕꯁꯤꯗ ꯅꯪꯅ ꯉꯥꯡꯂꯤ ꯁꯛꯂꯤꯕꯗꯨꯕꯨ, ꯃꯗꯣ ꯍꯦꯟꯃꯜꯂꯤꯀꯣ, ꯍꯦꯟꯃꯜꯂꯤ ꯅꯪ ꯏꯕꯦꯝꯃ꯫" "ꯈꯪꯖꯔꯦ ꯏꯃꯥ, ꯈꯪꯖꯔꯦ꯫ ꯏꯁꯥ ꯅꯨꯡꯉꯥꯏꯕꯤꯗꯦꯗꯤ ꯍꯥꯏ, ꯂꯥꯛꯂꯒ ꯈꯠꯅꯕ ꯍꯧꯕꯗꯤ ꯉꯝꯃꯤꯅꯦ꯫ ꯍꯤꯌꯥꯏꯔꯦꯝꯕꯤꯗ ꯄꯪꯇꯧ ꯇꯧꯕꯗꯣ, ꯄꯪꯇꯧ ꯃꯇꯧꯕꯗꯣ ꯑꯩꯉꯣꯟꯗꯗꯤ ꯌꯥꯔꯣꯏ ꯍꯥꯏꯁꯤꯅꯤ꯫" ꯇꯣꯂꯦꯟꯁꯨ ꯃꯥꯒꯤ ꯀꯥꯗꯒꯤ ꯊꯣꯔꯛꯂꯒ ꯃꯃꯥꯒꯤ ꯃꯇꯦꯡ ꯄꯥꯡꯁꯤꯜꯂꯛꯏ꯫ "ꯀꯩꯅꯣꯗ ꯏꯇꯩꯃ, ꯉꯁꯥꯏꯗꯤ ꯇꯥꯒꯦ ꯑꯃꯨꯛ ꯇꯥꯕꯅꯤ꯫ ꯏꯃꯥꯗ, ꯏꯃꯥꯗ ꯉꯥꯡꯉꯤ ꯈꯣꯟꯗꯨꯕꯨ ꯑꯗꯨ ꯈꯔꯗꯤ ꯍꯦꯟꯃꯜꯂꯤ꯫" "ꯍꯦ ꯉꯥꯡ, ꯅꯪ ꯀꯩꯗꯧꯒꯦ ꯍꯥꯏꯕꯅꯣ? ꯍꯥ? ꯅꯪ ꯀꯩꯗꯧꯒꯦ ꯍꯥꯏꯕꯅꯣꯕ? ꯉꯥꯡꯈꯤꯗꯣꯔꯤ, ꯑꯩꯗꯤ ꯉꯥꯡꯈꯤꯗꯣꯔꯤ꯫ ꯂꯣꯡꯈꯥꯛ ꯂꯣꯡꯈꯥꯛ ꯇꯨꯝ ꯂꯩꯅꯔꯒ, ꯁꯨꯗꯅ ꯅꯨꯡꯉꯥꯏꯕ ꯄꯥꯝꯕ ꯁꯥ꯫" "ꯏꯇꯩꯃ, ꯀꯥ ꯌꯥꯝ ꯍꯦꯟꯅꯔꯣꯏꯁꯤꯀꯣ꯫ ꯃꯤꯒꯤ ꯆꯥꯕ ꯊꯛꯄ ꯄꯜꯂꯒ ꯉꯥꯡꯒꯗꯧ ꯅꯠꯇꯦ꯫ ꯑꯗꯨꯗꯤ ꯅꯣꯏ ꯅꯄꯥꯝꯗꯅꯦ, ꯅꯣꯏ ꯅꯃꯥꯗꯨ ꯉꯥꯡꯉꯨꯁꯣ꯫" "ꯍꯦ ꯇꯣꯝꯕ, ꯀꯔꯤ? ꯅꯪꯅ ꯍꯧꯖꯤꯛ ꯅꯇꯩꯃꯗ ꯍꯥꯏꯕꯗꯣ ꯑꯃꯨꯛꯇꯒ ꯍꯥꯏꯌꯨꯅꯦ꯫ ꯁꯦ, ꯑꯃꯨꯛꯇꯒ ꯍꯥꯏꯌꯨ꯫" ꯀꯔꯣꯝꯗꯒꯤꯕꯨ ꯆꯪꯉꯛꯈꯤꯕꯅꯣ, ꯊꯥꯅꯤꯜ ꯆꯪꯉꯛꯂꯒ ꯇꯣꯂꯦꯟꯒꯤ ꯃꯃꯥꯏꯗ ꯊꯥꯖꯤꯜꯂꯤ꯫ ꯃꯝꯕꯤꯁꯨ ꯀꯞꯁꯤꯟꯅꯔꯝꯃꯤ꯫ "ꯑꯩꯅ ꯉꯁꯤꯐꯥꯎ ꯏꯃꯨꯡꯁꯤꯒꯤ ꯀꯔꯤ ꯐꯠꯇꯕ ꯇꯧꯈ꯭ꯔꯗꯅ, ꯅꯃꯥ ꯅꯆꯥꯁꯤꯅ ꯌꯥꯏꯔꯦꯝꯕꯤ ꯑꯣꯜꯂꯛꯄꯗꯨ ꯄꯦꯟꯗꯗꯅ ꯑꯩꯕꯨꯁꯨ ꯑꯃꯨꯛ ꯑꯣꯠꯂꯤꯅꯦ꯫" ꯊꯥꯅꯤꯜꯒ ꯇꯣꯂꯦꯟꯒꯗꯨ ꯐꯨꯅꯔꯦ꯫ ꯑꯋꯣꯏ ꯇꯥꯅ ꯏꯁꯣꯟ ꯁꯣꯟꯈꯩ ꯂꯩꯃꯍꯦꯟꯕꯤꯅ ꯈꯥꯝꯖꯤꯜꯂꯤ꯫ ꯃꯣꯝꯕꯤꯅ, "ꯌꯥꯔꯦ ꯃꯣꯏ ꯇꯥꯆꯧ, ꯇꯣꯛꯄꯤꯔꯣ꯫ ꯅꯅꯥꯎꯄꯥꯁꯤꯅ ꯃꯌꯥꯝꯕꯅꯦ ꯃꯇꯩꯃꯅꯦ ꯍꯥꯏꯕꯒꯤ ꯊꯧꯒꯜꯂꯣꯟꯁꯨ ꯎꯠꯀꯗꯧ ꯂꯩꯇ꯭ꯔꯦ꯫ ꯑꯩꯗꯤ ꯃꯃꯥ ꯃꯆꯥꯁꯤꯒ ꯄꯨꯟꯅ ꯂꯩꯃꯤꯟꯅꯗꯧ ꯁꯔꯨꯛꯅꯦ, ꯏꯆꯥꯁꯤꯒ ꯏꯄꯥꯝ ꯆꯠꯆꯈ꯭ꯔꯒꯦ꯫" "ꯀꯩꯗꯧꯕꯒꯤ ꯅꯄꯥꯝ ꯆꯠꯇꯣꯏꯅꯣ? ꯃꯁꯤꯒꯤ ꯃꯍꯤꯛ ꯃꯃꯥ ꯃꯆꯥꯁꯦ ꯇꯥꯟꯊꯣꯛꯈꯤꯗꯧꯅꯤ꯫ ꯑꯣꯛꯇꯕꯤꯁꯤꯒꯤ ꯃꯌꯨꯝ ꯏꯪꯈꯣꯜ ꯂꯩꯇꯦ꯫ ꯃꯥꯅ ꯃꯑꯣꯛ ꯑꯣꯛꯎꯗꯕꯒꯤ ꯂꯣꯏ ꯌꯣꯟꯕ ꯂꯣꯏꯈ꯭ꯔꯦꯗꯅ꯫ ꯂꯩꯍꯧꯔꯤꯕꯁꯤꯗꯤ ꯑꯩꯒꯤ ꯁꯔꯨꯛꯅꯤ꯫" ꯇꯣꯂꯦꯟꯅ, "ꯆꯠꯈꯤꯅꯤ, ꯆꯠꯈꯤꯅꯤ꯫ ꯂꯩꯕꯤꯔꯣꯏ꯫ ꯅꯨꯄꯤꯅ ꯉꯝꯕ꯫ ꯂꯥꯎ, ꯏꯃꯥ, ꯆꯠꯁꯤ ꯂꯥꯎ꯫ ꯅꯪꯗꯧꯅꯅꯦ, ꯑꯣꯛꯑꯣꯏꯗꯧ ꯁꯔꯨꯛꯄꯨꯗꯤ ꯑꯙꯥ ꯃꯣꯔꯥ ꯀꯥꯏꯅ ꯍꯥꯏꯅꯕꯗꯣ ꯑꯩ ꯑꯣꯏꯖꯈ꯭ꯔꯒꯦ꯫ ꯑꯣꯛꯇꯕ꯫" ꯅꯨꯃꯤꯗꯥꯡꯗꯨꯗ ꯃꯃꯥ ꯃꯆꯥꯗꯨ ꯏꯃꯨꯡꯗꯨꯗꯒꯤ ꯊꯣꯔꯛꯂꯦ꯫ ꯃꯈꯨꯠꯇꯁꯨ ꯁꯦꯜ ꯑꯅꯥ ꯆꯞꯄꯤ ꯑꯃ ꯐꯥꯎꯕ ꯌꯥꯎꯕ ꯅꯠꯇꯦ꯫ ꯑꯗꯨꯅꯕꯨ ꯀꯥꯏꯗ ꯆꯠꯂꯨꯗꯣꯏꯅꯣ ꯈꯟꯕꯗ ꯏꯃꯨꯡꯗꯒꯤ ꯃꯈꯣꯡ ꯀꯥꯟꯊꯣꯔꯛꯄꯒ ꯃꯊꯥꯅ ꯉꯥꯎꯏ꯫ ꯏꯀꯥꯏ ꯈꯪꯗꯕꯅ ꯄꯨꯛ ꯊꯜꯂꯤ ꯍꯥꯏꯅꯕꯗꯨꯅꯤ꯫ ꯁꯪꯒꯣꯏꯔꯣꯝꯗꯒꯤ ꯊꯥꯎ ꯁꯣꯛ ꯇꯧꯕꯒꯤ ꯃꯅꯝ ꯅꯨꯡꯁꯤꯕꯗꯨ ꯊꯣꯔꯛꯄꯗ ꯃꯃꯥꯒꯤ ꯃꯈꯨꯠꯇꯨ ꯄꯥꯏꯗꯨꯅ ꯆꯤꯡꯂꯒ ꯄꯨꯏ ꯍꯤꯌꯥꯏꯔꯦꯝꯕꯤꯒꯤ ꯊꯣꯡꯖꯤꯟꯄꯥꯟ ꯑꯗꯨꯗ꯫ "ꯍꯩ, ꯑꯇꯣꯝꯕ, ꯃꯁꯤꯅꯕꯨ ꯆꯪꯍꯜꯂꯛꯀꯗ꯭ꯔꯅꯦ ꯏꯃꯥ ꯏꯆꯥꯕꯣ?" "ꯏꯃꯥ, ꯂꯥꯏꯕꯛ ꯆꯥꯡ ꯌꯦꯡꯁꯤ꯫ ꯁꯤ ꯅꯠꯇꯅ ꯀꯔꯤ ꯎꯄꯥꯏꯅꯣ?" ꯑꯁꯤ ꯍꯥꯏꯗꯨꯅ ꯍꯤꯌꯥꯏꯕꯨ ꯀꯧꯔꯤ꯫ "ꯍꯤꯌꯥꯏ! ꯍꯤꯌꯥꯏ! ꯇꯥꯕ꯭ꯔꯣ ꯍꯤꯌꯥꯏ? ꯍꯤꯌꯥꯏꯔꯦꯝꯕꯤ ꯃꯁꯥꯅ ꯁꯟꯁꯥꯗꯨꯅ ꯁꯥꯟꯅꯔꯒ ꯃꯥꯅ ꯃꯩ ꯏꯟꯁꯤꯟꯗꯨꯅ ꯏꯟꯁꯥꯡꯗꯨ ꯀꯟꯅ ꯊꯣꯡꯂꯤꯉꯩ ꯇꯥꯂꯛꯇꯨꯗ ꯇꯣꯂꯦꯟꯅ ꯀꯧꯔꯛꯄꯗꯨꯗ ꯃꯥ ꯊꯣꯡꯗꯨ ꯍꯥꯡꯁꯤꯔ ꯍꯥꯡꯂꯣꯏꯁꯤꯔ ꯈꯜꯂꯤꯉꯩ ꯑꯃꯨꯛꯀꯁꯨ ꯍꯟꯖꯤꯟꯅ ꯀꯧꯔꯛꯏ꯫ "ꯍꯤꯌꯥꯏꯔꯦꯝꯕꯤ, ꯇꯥꯕ꯭ꯔꯣꯃꯤ? ꯊꯣꯡꯗꯣ ꯍꯥꯡꯉꯨꯁꯦ꯫" ꯍꯤꯌꯥꯏꯁꯨ ꯑꯃꯨꯛꯇꯪꯗꯤ ꯀꯩꯅꯣ ꯍꯪꯒꯦꯅ ꯊꯣꯡꯗꯣ ꯍꯥꯡꯉꯨꯕꯅꯤ꯫ ꯃꯅꯦꯝꯁꯨ ꯌꯥꯎꯔꯝꯕꯗꯨꯗ ꯏꯉꯛ ꯉꯛꯏ꯫ "ꯍꯤꯌꯥꯏ, ꯑꯩꯈꯣꯏ ꯇꯥꯆꯧꯒ ꯏꯇꯩꯃꯒꯗꯣ ꯌꯥꯝ ꯐꯠꯇꯦ꯫ ꯃꯣꯏꯅ ꯏꯃꯥꯒꯩꯒ ꯇꯥꯟꯊꯣꯔꯛꯏ꯫ ꯅꯪꯒꯤꯁꯤꯗ ꯑꯩꯈꯣꯏ ꯂꯩꯒꯦ ꯂꯥꯛꯑꯕꯅꯤ꯫" ꯂꯩꯃꯗꯤ ꯄꯥꯔꯤ ꯍꯥꯟꯅ ꯁꯥꯟꯅꯔꯤꯗꯨ ꯍꯦꯛ ꯎꯔꯨꯔꯦ꯫ ꯃꯗꯨꯗ ꯀꯔꯤꯅꯣ ꯉꯁꯤꯗꯤ ꯃꯕꯨꯛꯅꯤꯡꯗꯨ ꯈꯪꯅꯨꯡ ꯍꯦꯛ ꯅꯨꯡꯁꯤꯔꯨꯔꯦ꯫ ꯃꯄꯤ ꯏꯔꯥ ꯆꯦꯜꯂꯦ, ꯑꯗꯨꯒ ꯃꯀꯣꯛ ꯑꯗꯨ ꯉꯥꯎꯔꯛꯇꯨꯅ, "ꯑꯇꯣꯟꯕ, ꯏꯃꯥꯒꯤ ꯀꯣꯛꯁꯦ ꯀꯩꯅꯣꯝ ꯇꯧꯔꯦꯅꯦ꯫" ꯑꯁꯤ ꯍꯥꯏꯔꯒ ꯇꯨꯊꯒꯦ ꯇꯧꯔꯛꯏ꯫ "ꯃꯣꯏ ꯇꯥꯇꯣꯟ, ꯏꯃꯥꯁꯦ ꯏꯃꯨꯡꯗ ꯑꯝꯇ ꯄꯨꯁꯤꯟꯁꯤ꯫" ꯃꯇꯩ ꯃꯅꯥꯎ ꯑꯅꯤꯅ ꯉꯥꯛꯇꯨꯅ ꯏꯃꯨꯡꯗ ꯄꯨꯁꯤꯟꯈꯤꯔꯝꯃꯤ꯫ ꯃꯗꯨ ꯄꯨꯝꯅꯃꯛ ꯃꯣꯝꯕꯤꯒ ꯊꯥꯅꯤꯜꯒꯅꯁꯨ ꯎꯔꯝꯃꯤ꯫ "ꯅꯨꯄꯤ, ꯅꯪꯒꯤ ꯍꯟꯗꯛꯀꯤꯁꯤꯃꯗꯤ ꯑꯣꯏꯗꯧ ꯃꯥꯜꯂꯦꯍꯦ꯫ ꯂꯥꯎ ꯇꯥꯆꯧ, ꯂꯨꯝꯃꯒ ꯇꯥꯔꯨꯁꯦ, ꯀꯔꯤ ꯀꯔꯤ ꯍꯥꯏꯅꯒꯦꯅ꯫ ꯑꯉꯥꯡꯁꯨ ꯇꯨꯝꯊꯈ꯭ꯔꯦ꯫" ꯑꯁꯤ ꯍꯥꯏꯔꯒ ꯃꯇꯩ ꯃꯅꯥꯎꯗꯨ ꯑꯃꯨꯛ ꯁꯪꯒꯣꯏꯔꯣꯝꯗ ꯂꯥꯛꯂꯒ ꯂꯨꯝꯂꯒ ꯂꯩꯔꯤ꯫ ꯍꯤꯌꯥꯏꯔꯦꯝꯕꯤꯅ ꯂꯩꯃꯒꯤ ꯃꯀꯣꯛꯇ ꯏꯁꯤꯡ ꯊꯥꯕꯤꯗꯨꯅ ꯂꯩꯃꯕꯨ ꯒ꯭ꯌꯥꯟ ꯇꯥꯍꯜꯂꯝꯃꯤ, ꯑꯗꯨꯒ ꯍꯨꯃꯥꯡ ꯑꯅꯞꯄꯤ ꯀꯥꯔꯤꯕ ꯀꯥꯏꯗꯨ ꯅꯞꯊꯣꯛꯄꯤꯔꯝꯃꯤ꯫ ꯂꯩꯃ ꯒ꯭ꯌꯥꯟ ꯂꯥꯛꯄꯒ, "ꯂꯥꯎ, ꯑꯕꯣꯛꯀꯤ ꯃꯁꯨ ꯊꯣꯏꯕ, ꯄꯥꯔꯤꯍꯟ, ꯂꯥꯛꯑꯣ, ꯑꯕꯣꯛ ꯄꯝꯒꯦ꯫" ꯇꯣꯂꯦꯟꯅ ꯃꯆꯥꯕꯨ ꯄꯝꯈꯠꯇꯨꯅ ꯃꯃꯥꯗ ꯄꯤꯔꯝꯃꯤ꯫ "ꯑꯣ, ꯏꯁꯨꯁꯦ, ꯐꯠꯇꯕꯤ ꯃꯕꯣꯛꯅ ꯀꯨꯏꯅ ꯂꯥꯞꯅ ꯏꯊꯣꯛꯇꯨꯅ ꯍꯦꯛ ꯊꯝꯂꯨꯏꯗ꯫ ꯌꯥꯏ, ꯌꯥꯏꯔꯦꯝꯕꯤ, ꯏꯃꯧꯗꯤ ꯑꯈꯥꯡ ꯀꯟꯕꯤꯅꯤ꯫ ꯅꯃꯥ ꯑꯩꯅ ꯂꯥꯟꯈꯤꯕꯁꯤꯡ ꯑꯗꯨꯕꯨ ꯑꯃꯨꯛꯇꯗꯤ ꯉꯥꯛꯄꯤꯌꯨꯀꯣ꯫" "ꯏꯃꯥ, ꯑꯗꯨꯝꯅ ꯅꯆꯥꯗ ꯍꯥꯏꯕꯤꯒꯅꯨꯗ꯫ ꯅꯃꯧꯅꯁꯨ ꯏꯃꯥꯗ ꯅꯠꯇ ꯅꯠꯇꯕ ꯃꯌꯥꯝ ꯑꯃ ꯉꯥꯡꯈꯤꯕꯁꯤꯡ ꯑꯗꯣ ꯉꯥꯛꯄꯤꯌꯨ꯫" ꯇꯣꯂꯦꯟꯅ, "ꯑꯩꯅ ꯄꯨꯝꯅꯃꯛ ꯊꯣꯛꯍꯟꯈꯤꯕꯅꯤ꯫ ꯅꯨꯄꯤꯕꯨ ꯀꯩꯁꯨ ꯂꯩꯇꯅ ꯈꯜꯂꯨꯕ ꯑꯩꯅ ꯄꯨꯝꯅꯃꯛ ꯂꯥꯟꯕꯅꯤ꯫ ꯌꯥꯏꯔꯦꯝꯕꯤ, ꯑꯩꯕꯨ ꯑꯃꯨꯛꯇꯪ ꯅꯪꯅ ꯉꯥꯛꯄꯤꯌꯨ꯫ ꯉꯁꯤ ꯍꯥꯏꯕ ꯅꯨꯃꯤꯠꯇꯒꯤ ꯅꯃꯥ ꯅꯆꯥꯕꯨ ꯑꯃꯨꯛ ꯍꯟꯅ ꯋꯥꯍꯜꯂꯔꯣꯏ꯫" ꯍꯤꯌꯥꯏꯔꯦꯝꯕꯤ ꯃꯄꯨꯔꯣꯏꯕꯗ ꯅꯣꯛꯈꯤ ꯅꯣꯛꯈꯤ ꯌꯦꯡꯂꯒ, "ꯁꯦꯡꯉꯤꯀꯣ ꯃꯣꯏ ꯇꯥꯇꯣꯟ?" "ꯁꯦꯡꯉꯤꯃꯤ, ꯑꯉꯥꯎꯕꯤ ꯅꯪꯕꯣ꯫ ꯅꯪꯁꯦ ꯑꯩꯗꯤ ꯊꯥꯖꯕ ꯑꯃ ꯏꯋꯥꯠ ꯋꯥꯠꯂꯤꯅꯦ꯫" "ꯀꯔꯤ ꯄꯜꯂꯒ ꯋꯥꯁꯛꯎꯒꯦ?" "ꯋꯥꯁꯛꯄꯤꯅꯨ, ꯋꯥꯁꯛꯄꯤꯅꯨ꯫ ꯃꯣꯏ ꯇꯥꯇꯣꯟꯕꯨ ꯑꯩꯒꯤ ꯊꯃꯣꯏꯗꯒꯤ ꯅꯣꯡꯃꯇ ꯏꯟꯊꯣꯛꯈꯤꯕ ꯂꯩꯖꯗꯦ꯫ ꯏꯆꯥ ꯄꯥꯔꯤꯍꯟꯗꯤ ꯃꯄꯥ ꯅꯪꯒꯤ ꯍꯥꯟꯅꯒꯤ ꯂꯤꯆꯠꯇꯨꯃꯗꯤ ꯅꯧꯍꯟꯒꯨꯝꯁꯤ꯫" "ꯑꯁ, ꯌꯥꯔꯦꯗ ꯍꯤꯌꯥꯏ꯫" ꯂꯩꯃꯁꯨ ꯃꯇꯦꯡ ꯄꯥꯡꯁꯤꯜꯂꯤ꯫ "ꯆꯨꯝꯃꯤ, ꯆꯨꯝꯃꯤ, ꯏꯃꯧꯅ ꯍꯥꯏꯕ꯫ ꯏꯁꯨꯗꯤ ꯃꯄꯥꯒꯤ ꯂꯤꯆꯠꯅꯦ ꯂꯧꯍꯟꯕꯒ ꯌꯥꯄꯣꯠ ꯅꯠꯇꯦ꯫" ꯇꯥꯟꯖꯥꯗꯨꯗ ꯃꯇꯩ ꯃꯅꯥꯎꯗꯨꯁꯨ ꯆꯪꯉꯛꯏ꯫ ꯊꯥꯅꯤꯜꯅ, "ꯉꯁꯤꯗꯒꯤ ꯏꯅꯥꯎ ꯏꯕꯨꯡꯉꯣ ꯅꯪ ꯇꯥꯏꯕꯪ ꯃꯤꯔꯣꯜ ꯂꯣꯜꯂꯨꯀꯣ꯫ ꯇꯥꯏꯕꯪꯒꯤ ꯂꯣꯟꯆꯠ ꯈꯪꯉꯨ꯫ ꯑꯩꯒ ꯅꯪꯒꯁꯦ ꯅꯨꯄꯤ ꯍꯥꯏꯕ ꯑꯃ ꯂꯩꯔꯝꯕꯁꯤꯅ ꯇꯥꯏꯕꯪ ꯂꯤꯂꯥ ꯌꯥꯎꯕ ꯐꯪꯖꯔꯤꯕꯅꯤ꯫ ꯅꯨꯄꯤꯕꯨ ꯍꯟꯊꯅ ꯌꯦꯡꯒꯅꯨꯀꯣ, ꯏꯌꯥꯝꯕꯒꯤ ꯏꯕꯨꯡꯉꯣ꯫ ꯑꯗꯨꯒ ꯏꯃꯥ, ꯏꯅꯥꯎꯅꯨꯄꯤ ꯌꯥꯏꯔꯦꯝꯕꯤꯁꯦ ꯌꯥꯝ ꯋꯥꯖꯔꯕꯅꯤ꯫ ꯑꯃꯨꯛ ꯍꯟꯅ ꯑꯁꯤꯒꯨꯝꯕ ꯐꯤꯕꯝꯗ ꯊꯝꯂꯒꯨꯝꯁꯤ꯫ ꯅꯃꯧ ꯅꯨꯄꯤꯅ ꯏꯃꯥꯗ ꯉꯥꯡ ꯁꯛꯂꯣꯏꯗꯕ ꯀꯌꯥ ꯍꯥꯏꯈꯤꯕꯗꯣ, ꯍꯥꯏꯈꯤ ꯉꯥꯡꯈꯤ ꯃꯌꯥꯝꯗꯣ, ꯉꯁꯤꯒꯤ ꯅꯨꯃꯤꯠ ꯑꯁꯤ ꯑꯣꯏꯅꯕ ꯁꯤꯟꯕꯗ ꯅꯃꯧ ꯃꯣꯝꯕꯤꯁꯦ ꯑꯍꯤꯡ ꯇꯨꯝꯕ ꯅꯠꯇ꯭ꯔꯦ꯫" ꯃꯣꯝꯕꯤꯅ, "ꯏꯃꯥ, ꯅꯃꯧꯅ ꯊꯧꯒꯜꯂꯣꯟ ꯕꯦꯕꯥꯔ ꯀꯥꯏꯈꯤꯕ, ꯇꯧꯍꯩꯗꯕ ꯀꯌꯥ ꯇꯧꯈꯤꯕꯒꯤꯗꯃꯛ ꯑꯃꯨꯛꯇ ꯉꯥꯛꯄꯤꯌꯨ꯫ ꯏꯃꯨꯡ ꯑꯁꯤꯕꯨ ꯑꯃꯨꯛꯇ ꯄꯨꯟꯁꯤꯜꯂꯕꯗꯤ ꯈꯟꯗꯨꯅ ꯅꯃꯧꯅ ꯅꯠꯇ ꯅꯠꯇꯕ ꯀꯌꯥ ꯑꯃ ꯇꯧꯖꯈ꯭ꯔꯦ꯫ ꯅꯃꯧꯗꯤ ꯏꯄꯥꯝ ꯂꯝꯗꯝꯗ ꯏꯆꯤꯟ ꯏꯄ꯭ꯋꯥ ꯑꯅꯤ ꯁꯨꯅ ꯂꯩꯔꯛꯄ ꯅꯠꯇꯦ꯫ ꯏꯃꯥꯁꯨ ꯅꯧꯅ ꯀꯥꯏꯅꯈ꯭ꯔꯦ꯫ ꯑꯗꯨꯅ ꯏꯅꯥꯎ ꯍꯤꯌꯥꯏꯔꯦꯝꯕꯤꯒ ꯏꯆꯤꯜ ꯏꯅꯥꯎ ꯍꯔꯥꯎ ꯍꯔꯥꯎ ꯂꯩꯗꯨꯅ ꯏꯃꯥꯒꯤ ꯁꯦꯕꯥ ꯃꯇꯣꯂꯣꯝꯅ ꯅꯃꯧꯁꯤꯕꯨ ꯐꯪꯍꯟꯕꯤꯌꯨꯅꯦ ꯏꯃꯥ꯫" ꯑꯁꯤ ꯍꯥꯏꯗꯨꯅ ꯆꯪꯁꯤꯜꯂꯒ ꯃꯣꯝꯕꯤꯒ ꯍꯤꯌꯥꯏꯔꯦꯝꯕꯤꯒꯗꯨ ꯂꯩꯃꯗ ꯈꯨꯔꯝꯃꯤ꯫ "ꯍꯧꯒꯠꯂꯣ, ꯍꯧꯒꯠꯂꯣ, ꯏꯃꯧꯁꯥ ꯑꯍꯜ ꯑꯃ ꯑꯣꯏꯔꯒ ꯑꯁꯥꯟ ꯃꯤꯔꯥꯏ ꯅꯥꯏꯔꯨꯕ ꯅꯃꯥꯏꯕꯨ ꯉꯁꯤꯗꯤ ꯏꯃꯧ ꯑꯅꯤꯅ ꯃꯤꯠ ꯃꯥꯏ ꯄꯥꯡꯍꯟꯕꯤꯔꯦ꯫ ꯐꯠꯇ꯭ꯔꯕ ꯅꯃꯥꯏꯒꯤ ꯋꯥꯈꯜꯂꯣꯟ ꯑꯁꯤꯕꯨ ꯅꯨꯡꯁꯤꯕꯒꯤ ꯄꯤꯔꯥꯡꯅ ꯄꯜ ꯇꯤꯡꯈꯥꯏꯗꯨꯅ ꯂꯣꯏꯅ ꯆꯥꯝꯊꯣꯛꯈ꯭ꯔꯦ꯫ ꯈꯠꯅ ꯆꯩꯅꯗꯅ ꯃꯔꯨ ꯂꯨꯛꯅ ꯆꯦꯠꯁꯤꯟ ꯈꯣꯏꯖꯤꯟꯅ ꯄꯥꯜꯂꯁꯤꯀꯣ ꯏꯆꯥꯁꯥ꯫" ꯇꯣꯂꯦꯟ ꯐꯠꯇꯕ ꯈꯛ ꯅꯠꯇꯅ ꯃꯁꯤ ꯄꯪꯕ ꯑꯃꯁꯨ ꯌꯥꯎꯕꯅꯤ꯫ ꯑꯗꯨꯅ ꯀꯔꯟ ꯑꯃꯨꯛ ꯇꯥꯔꯛꯏ꯫ "ꯑꯩꯒꯤꯗꯤ ꯂꯧ ꯏꯪꯈꯣꯜ ꯌꯣꯟꯊꯣꯛꯈ꯭ꯔꯕꯅꯤꯅ ꯑꯩꯈꯣꯏ ꯄꯨꯂꯞ ꯑꯃꯨꯛ ꯂꯩꯃꯤꯟꯅꯕꯗꯤ ꯐꯪꯉꯔꯣꯏꯀꯣ?" "ꯑꯉꯥꯎꯕ, ꯅꯪ ꯁꯤꯗꯤꯕꯀꯣ꯫ ꯒ꯭ꯌꯥꯟꯗ ꯇꯥꯎꯅꯦ ꯏꯅꯥꯎ ꯏꯕꯨꯡꯉꯣ ꯅꯪꯕꯣ꯫ ꯂꯩꯔꯤꯕ ꯂꯧ ꯏꯪꯈꯣꯜꯁꯦ ꯏꯆꯤꯜ ꯏꯅꯥꯎꯒꯤꯅꯤꯅꯦ꯫ ꯏꯆꯤꯜ ꯏꯅꯥꯎ ꯆꯪꯗꯅ ꯁꯨꯔꯒꯕꯨ ꯀꯩꯅꯣ ꯁꯤꯗꯒꯤ ꯍꯦꯟꯅ ꯁꯝꯄꯇꯤ ꯃꯌꯥꯝ ꯑꯃ ꯂꯦꯞꯄ ꯉꯝꯃꯛꯈꯤꯅꯤ?" ꯑꯁꯨꯝ ꯇꯧꯗꯅ ꯅꯨꯡꯁꯤ ꯆꯥꯟꯅꯅ ꯏꯃꯨꯡ ꯑꯗꯨ ꯂꯩꯃꯤꯟꯅꯈꯤ꯫ ꯂꯩꯀꯥꯏꯅ ꯍꯥꯟꯅꯗꯤ ꯅꯣꯛꯅꯔꯝꯕꯗꯨ ꯃꯆꯥ ꯃꯎ ꯋꯥꯔꯛꯄꯗ ꯍꯧꯖꯤꯛꯇꯤ ꯂꯩꯃꯒꯤ ꯏꯃꯨꯡ ꯄꯟꯗꯨꯅ ꯃꯣꯏꯒꯨꯝꯅ ꯇꯧ ꯍꯥꯏꯗꯨꯅ ꯋꯥꯔꯛꯅꯈ꯭ꯔꯦ꯫